ꯊꯥꯏꯅ ꯃꯃꯥꯡꯉꯩꯗ ꯂꯩꯕꯥꯛ ꯂꯩꯕꯥꯛꯁꯤꯡꯗ ꯑꯉꯝꯕ ꯅꯤꯡꯊꯧꯁꯤꯡꯅ ꯐꯝꯕꯥꯜ ꯇꯣꯡꯗꯨꯅ ꯄꯥꯜꯂꯤꯉꯩ ꯃꯇꯝ ꯑꯃꯒꯤ ꯋꯥꯔꯤꯅꯤ꯫ ꯀꯣꯅꯨꯡꯗꯅꯤ꯫ ꯅꯤꯡꯊꯧ ꯂꯣꯏꯇꯣꯡꯕꯅ ꯃꯍꯥꯛꯀ ꯍꯦꯛ ꯄꯣꯛꯃꯤꯟꯅꯕ ꯃꯅꯥꯎ ꯏꯕꯨꯡꯉꯣ ꯈꯣꯏꯔꯥꯕꯒ ꯄꯨꯟꯅ ꯐꯝꯃꯤꯟꯅꯗꯨꯅ ꯀꯔꯤꯒꯨꯝꯕ ꯋꯥꯔꯝ ꯑꯃꯒꯤ ꯋꯥ ꯇꯥꯟꯅꯔꯝꯃꯤ꯫ ꯃꯌꯥꯝꯕ ꯅꯤꯡꯊꯧꯕꯨ ꯌꯦꯡꯗꯨꯅ ꯈꯣꯏꯔꯥꯕꯅ ꯍꯥꯏꯔꯝꯃꯤ, "ꯌꯥꯝꯕꯨꯡ, ꯌꯥꯝꯕꯨꯡꯕꯨ ꯁꯥꯃꯨ ꯍꯛꯆꯥꯡ ꯈꯔ ꯐꯒꯠꯂꯕ꯭ꯔꯥ?" "ꯈꯔ ꯃꯈꯩꯗꯤ ꯅꯨꯡꯉꯥꯏꯔꯦ ꯍꯥꯏꯕ ꯌꯥꯔꯦ꯫ ꯅꯇꯩꯃ ꯂꯩꯃꯅ ꯀꯟꯅ ꯍꯦꯛ ꯊꯧꯒꯜ ꯆꯪꯕꯗꯒꯤꯅꯤ꯫ ꯆꯥꯅꯤꯡ ꯊꯛꯅꯤꯡꯕꯁꯨ ꯈꯔ ꯃꯈꯩꯗꯤ ꯄꯣꯛꯂꯦ꯫" "ꯑꯗꯨꯗꯤ ꯌꯥꯝꯕꯨꯡ, ꯀꯔꯤ ꯆꯥꯅꯤꯡꯕꯒꯦ? ꯌꯥꯔꯧ ꯁꯖꯤ ꯆꯥꯅꯤꯡꯕ꯭ꯔꯥ? ꯌꯥꯝꯕꯨꯡꯅꯕꯨ ꯆꯥꯅꯤꯡꯏ ꯍꯥꯏꯔꯕꯗꯤ ꯅꯅꯥꯎ ꯍꯦꯛꯇ ꯐꯥꯖꯔꯨꯒꯦ꯫" "ꯉꯥꯏꯈꯣꯗ ꯈꯣꯏꯔꯥꯕ, ꯑꯗꯨꯒꯨꯝꯕ ꯑꯃꯠꯇ ꯆꯥꯅꯤꯡꯗꯦꯅꯦ ꯍꯩ꯫ ꯉꯁꯤꯗꯤ ꯑꯩ ꯋꯥ ꯈꯔ ꯅꯉꯣꯟꯗ ꯍꯥꯏꯒꯦ꯫" "ꯍꯦꯛꯇ ꯍꯥꯏꯕꯤꯌꯨ꯫" "ꯅꯆꯥꯅꯨꯄꯥ ꯑꯍꯜ, ꯑꯩꯒꯤ ꯏꯆꯥ ꯅꯣꯡꯂꯦꯟꯁꯦ, ꯃꯍꯥꯛꯀꯤ ꯈꯟꯕꯗ ꯑꯩꯗꯤ ꯌꯥꯝꯅ ꯋꯥꯔꯦꯅꯦ꯫ ꯀꯔꯤꯒꯨꯝꯕ ꯑꯩꯅ ꯃꯅꯨꯡ ꯃꯇꯝ ꯆꯥꯗꯅ ꯂꯩꯈꯤꯕ ꯊꯣꯛꯂꯕꯗꯤ ꯀꯝꯗꯧꯅꯤ?" ꯈꯣꯏꯔꯥꯕꯅ ꯈꯨꯝꯃꯤ, "ꯑꯦ, ꯀꯔꯤ ꯋꯥꯅꯣ ꯌꯥꯝꯕꯨꯡ? ꯑꯗꯨꯝꯅ ꯍꯥꯏꯕ ꯍꯧꯅꯗꯦ꯫ ꯀꯔꯤꯁꯨ ꯇꯧꯔꯣꯏꯗ꯫ ꯈꯖꯤꯛꯇꯪ ꯅꯥꯕ ꯑꯁꯤꯒꯤꯕꯨ꯫" "ꯌꯥꯝꯕꯨꯡꯒꯤ ꯊꯃꯣꯏꯅ ꯆꯤꯡꯅꯔꯕꯗꯤ ꯆꯤꯡꯅꯕꯗꯣ ꯀꯣꯛꯅꯅꯕ ꯑꯃꯥꯏꯕꯤ ꯊꯥꯒꯣꯏꯒ ꯍꯦꯛꯇꯃꯛ ꯇꯥꯟꯅꯔꯒ ꯂꯣꯏꯔꯦ꯫ ꯃꯉꯣꯟꯗ ꯆꯤꯡꯉꯨ ꯂꯩꯕꯥꯎ ꯂꯧꯍꯟꯒꯦ꯫" "ꯇꯧꯔꯨꯅꯨꯗ꯫ ꯐꯠꯇꯕ ꯂꯩꯕꯥꯎ ꯆꯦꯜꯂꯛꯂꯕꯗꯤ ꯀꯝꯗꯧꯅꯤ?" ꯈꯣꯏꯔꯥꯕꯅ ꯈꯨꯝꯃꯤ, "ꯐꯅ ꯐꯠꯇꯕ ꯇꯥꯔꯕꯁꯨ ꯎꯁꯤꯟ ꯎꯀꯜ ꯑꯃꯗꯤ ꯁꯣꯏꯗꯅ ꯄꯤꯔꯛꯀꯅꯤꯗꯅ꯫ ꯄꯤꯔꯛꯄ ꯎꯄꯥꯏꯗꯣ ꯉꯝꯅꯃꯛ ꯄꯥꯡꯊꯣꯛꯄ ꯇꯥꯔꯦ꯫ ꯀꯌꯥꯝ ꯂꯨꯅꯤ ꯍꯥꯏꯕꯒꯦ?" ꯑꯁꯨꯝꯅ ꯉꯥꯏꯍꯥꯛ ꯋꯥꯔꯤ ꯁꯥꯟꯅꯔꯕ ꯃꯇꯨꯡꯗ ꯈꯣꯏꯔꯥꯕ ꯃꯄꯥꯜ ꯊꯣꯛꯈꯤꯔꯝꯃꯤ꯫ ꯅꯤꯡꯊꯧ ꯂꯣꯏꯇꯣꯡꯕꯅ ꯃꯊꯟꯇ ꯈꯜꯂꯤ, "ꯏꯃꯥ ꯑꯇꯣꯟꯕꯤꯅ ꯄꯣꯛꯄ ꯏꯅꯥꯎ ꯌꯥꯏꯃ ꯌꯣꯏꯃꯕꯒ ꯑꯩꯒꯤ ꯍꯦꯛ ꯏꯔꯦꯝꯈꯥꯛ ꯈꯣꯏꯔꯥꯕꯒ, ꯃꯈꯣꯏ ꯑꯅꯤꯅꯕꯨ ꯅꯨꯡꯁꯤ ꯆꯥꯟꯅꯅ ꯂꯩꯍꯧꯒꯅꯤ ꯍꯥꯏꯔꯕꯗꯤ ꯑꯩꯒꯤ ꯄꯨꯟꯁꯤꯁꯦ ꯂꯣꯏꯈ꯭ꯔꯕꯁꯨ ꯌꯥꯔꯦ꯫ ꯑꯩꯒꯤ ꯅꯥꯏꯇꯣꯝ ꯄꯣꯛꯆꯕ ꯏꯆꯥ ꯅꯣꯡꯂꯦꯟꯒꯤ ꯃꯔꯥꯏꯕꯛꯇꯤ ꯏꯅꯥꯎ ꯑꯅꯤꯒꯤ ꯃꯐꯝꯗ ꯂꯩꯔꯕꯅꯤ꯫ ꯏꯆꯥꯕꯨ ꯃꯈꯣꯏ ꯑꯅꯤꯒꯤ ꯃꯐꯝꯗ ꯅꯤꯡꯊꯤꯅ ꯁꯤꯟꯅꯔꯝꯂꯒꯦ꯫ ꯑꯁꯨꯝꯅ ꯋꯥꯈꯜ ꯇꯧꯔꯤꯉꯩ ꯃꯆꯜ ꯑꯇꯣꯝꯕꯤ ꯀꯨꯟꯗꯥꯂꯩꯗꯨ ꯃꯈꯨꯠꯇ ꯁꯦꯡꯒꯥ ꯃꯆꯥ ꯑꯃ ꯄꯥꯏꯗꯨꯅ ꯆꯪꯂꯛꯂꯝꯃꯦ꯫ ꯀꯨꯟꯗꯥꯂꯩꯅ ꯃꯕꯨꯡ ꯑꯍꯜ ꯅꯤꯡꯊꯧꯕꯨ ꯌꯦꯡꯗꯨꯅ ꯍꯥꯏꯔꯝꯃꯦ, "ꯌꯥꯝꯕꯨꯡ, ꯅꯆꯜ ꯑꯣꯏꯕꯤ ꯑꯩꯅ ꯉꯁꯤ ꯑꯌꯨꯛ ꯑꯉꯟꯕꯗ ꯄꯥꯟꯊꯣꯏꯕꯤ ꯏꯃꯥꯕꯨ ꯈꯨꯔꯨꯝꯕ ꯆꯠꯂꯨꯕꯅꯤ꯫ ꯌꯥꯝꯕꯨꯡꯒꯤ ꯑꯅꯥꯕꯕꯨ ꯐꯍꯟꯕꯤꯌꯣ ꯍꯥꯏꯗꯨꯅ ꯊꯧꯅꯤꯖꯔꯨꯕꯅꯤ꯫ ꯆꯤꯉꯨ ꯏꯃꯥ ꯃꯍꯥꯛꯀꯤ ꯍꯥꯏꯃꯟ ꯂꯩꯃꯟꯅꯤ ꯃꯁꯦ꯫ ꯃꯁꯨꯡ ꯑꯃꯇꯪ ꯑꯣꯏꯔꯕꯁꯨ ꯆꯤꯟꯗꯝꯕꯤꯌꯨ꯫" "ꯅꯨꯡꯁꯤꯗ ꯏꯆꯜ ꯏꯕꯦꯝꯃ, ꯃꯕꯨꯡ ꯑꯩꯒꯤꯗꯃꯛ ꯆꯤꯉꯨ ꯃꯍꯥꯛꯀꯤ ꯃꯐꯝꯗ ꯍꯩꯔꯥꯡ ꯂꯩꯔꯥꯡ ꯀꯥꯗꯨꯅ ꯊꯧꯅꯤꯖꯔꯨꯔꯤꯕ꯫ ꯅꯈꯣꯏꯒꯤ ꯊꯧꯒꯜꯗ ꯅꯕꯨꯡ ꯑꯩꯁꯦ ꯀꯨꯏꯅ ꯁꯥꯡꯅ ꯅꯥꯗꯨꯅ ꯂꯩꯕ ꯉꯝꯗ꯭ꯔꯦꯅꯦ ꯍꯩ꯫ ꯍꯛꯆꯥꯡ ꯌꯥꯝꯅ ꯐꯒꯠꯂꯦꯗ꯫ ꯀꯗꯥꯏ ꯀꯗꯥꯏ, ꯍꯥꯏꯃꯟꯗꯤ, ꯃꯁꯨꯡ ꯑꯃꯠꯇ ꯅꯠꯇꯦ, ꯑꯅꯤꯗꯨꯝ ꯆꯥꯊꯣꯛꯀꯦ꯫" ꯀꯨꯟꯗꯥꯂꯩ ꯅꯣꯛꯐꯦꯠ ꯇꯧꯏ, ꯁꯦꯡꯒꯥ ꯃꯊꯛꯇ ꯌꯥꯎꯔꯤꯕ ꯍꯩꯃꯟ ꯑꯅꯤꯈꯛ ꯈꯟꯗꯨꯅ ꯄꯤꯔꯝꯃꯦ꯫ "ꯀꯣꯝꯂꯥ ꯃꯁꯨꯡ ꯑꯁꯤꯃꯒ ꯍꯩꯔꯤ ꯑꯁꯤꯃꯒ ꯆꯥꯕꯤꯌꯨ, ꯃꯍꯥꯎ ꯌꯦꯡꯕꯤꯌꯨ꯫ ꯃꯁꯤꯕꯨ ꯆꯥꯔꯕꯗꯤ ꯑꯅꯥꯕ ꯄꯨꯡꯐ ꯐꯔꯗꯕꯅꯤ꯫" ꯅꯤꯡꯊꯧ ꯂꯣꯏꯇꯣꯡꯕꯅ ꯍꯩꯃꯟ ꯑꯅꯤꯗꯨ ꯍꯥꯎꯅ ꯆꯥꯔꯝꯃꯤ꯫ ꯁꯣꯝꯗꯅ ꯈꯣꯏꯔꯥꯕꯅ ꯃꯍꯥꯛꯀꯤ ꯀꯥꯗ ꯆꯪꯂꯝꯃꯤ꯫ ꯃꯍꯥꯛꯀꯤ ꯅꯨꯄꯤ ꯇꯊꯣꯠꯁꯨ ꯂꯩꯔꯝꯃꯤ꯫ ꯇꯊꯣꯠꯀꯤ ꯃꯥꯏꯊꯣꯡ ꯏꯄꯣꯝ ꯄꯣꯝꯕꯒꯨꯝ ꯇꯧꯏ꯫ ꯈꯣꯏꯔꯥꯕꯅ ꯐꯝꯖꯥꯎ ꯑꯗꯨꯗ ꯙꯛ ꯐꯝꯊꯩ꯫ ꯃꯥꯒꯤ ꯅꯨꯄꯤꯕꯨ ꯌꯦꯡꯗꯨꯅ ꯍꯥꯏꯔꯝꯃꯤ, "ꯍꯥꯏ, ꯇꯊꯣꯠ, ꯅꯪꯕꯨ ꯇꯥꯕ꯭ꯔꯣ? ꯁꯣꯝꯗ ꯑꯃꯨꯛꯇ ꯃꯥꯏꯗꯨ ꯑꯣꯟꯁꯤꯜꯂꯛꯎꯅꯦꯍꯦ꯫ ꯋꯥ ꯈꯔ ꯈꯟꯅꯗꯕ ꯌꯥꯗ꯭ꯔꯦꯅꯦ꯫" ꯇꯊꯣꯠ ꯃꯃꯥꯏ ꯂꯩꯁꯤꯜꯂꯛꯂꯝꯃꯤ, ꯑꯗꯨꯒ ꯃꯈꯣꯜ ꯋꯥꯎꯔꯞꯅ ꯈꯨꯝꯃꯤ, "ꯑꯩꯒꯤ ꯏꯋꯥꯁꯨ ꯂꯧꯕꯤꯔꯣꯏꯗꯕꯗ ꯑꯩꯉꯣꯟꯗ ꯈꯟꯅꯒꯗꯕ ꯋꯥ ꯍꯥꯏꯕꯒꯤ ꯀꯔꯤ ꯀꯥꯟꯅꯕꯕꯨ ꯂꯩꯔꯤꯕꯒꯦ?" "ꯏꯍꯦ, ꯅꯪ ꯁꯤꯃꯕ, ꯃꯤꯀꯨꯞ ꯈꯨꯗꯤꯡ ꯏꯁꯧ ꯂꯥꯡꯗꯨꯅꯇ ꯂꯩꯕꯁꯤꯅ꯫ ꯍꯩ, ꯋꯥ ꯑꯃꯠꯇ ꯃꯦꯟ ꯇꯥꯅ ꯉꯥꯡꯅꯕ ꯉꯝꯗꯦꯅꯦꯍꯦ꯫ ꯑꯩꯒꯤ ꯋꯥꯒ ꯂꯥꯏꯔꯤ, ꯍꯥꯏꯌꯨꯅꯦ, ꯅꯪꯅ ꯑꯁꯨꯝꯅ ꯁꯥꯎꯗꯨꯅ ꯑꯁꯨꯝ ꯂꯩꯔꯤꯕꯁꯤꯕꯨ ꯀꯔꯤꯒꯤꯅꯣ? ꯅꯪꯒꯤ ꯃꯇꯧꯁꯦ ꯑꯩꯁꯨ ꯍꯥꯏꯐꯝ ꯈꯪꯗ꯭ꯔꯦꯅꯦꯍꯦ꯫" "ꯍꯣ, ꯇꯨꯝꯗꯕ ꯃꯤ ꯍꯧꯗꯣꯛꯄ ꯂꯨꯏꯌꯦ꯫ ꯅꯨꯡꯗ ꯏꯁꯤꯡ ꯆꯥꯏꯕ ꯀꯔꯤꯁꯨ ꯀꯥꯟꯅꯗꯦ꯫ ꯀꯌꯥꯔꯛ ꯍꯟꯅ ꯍꯥꯏꯈꯣ ꯍꯥꯏꯔꯤꯕꯅꯣ? ꯑꯩꯅ ꯍꯥꯏꯕꯕꯨ ꯅꯥꯆꯨꯡꯗꯅ ꯑꯗꯨꯃꯛ ꯂꯩꯕ ꯅꯠꯇ꯭ꯔꯣ? ꯀꯌꯥꯝ ꯀꯨꯏꯅ ꯂꯩꯈꯤꯅꯤ ꯍꯥꯏꯕꯒꯦ?" "ꯏꯁꯦꯁꯦ, ꯍꯥꯏꯔꯣ, ꯍꯥꯏꯔꯣ, ꯅꯪꯅ ꯍꯥꯏꯕꯗꯣ ꯑꯩ ꯉꯁꯤꯗꯤ ꯐꯖꯅ ꯇꯥꯔꯒꯦꯁꯦ꯫" ꯇꯥꯊꯣꯠ ꯃꯈꯣꯜ ꯈꯔ ꯅꯧꯊꯁꯤꯟꯅꯗꯨꯅ ꯍꯥꯏꯔꯝꯃꯤ, "ꯅꯆꯥꯅꯨꯄꯥ ꯑꯅꯤꯈꯛꯅꯤ ꯀꯥꯎꯕꯤꯅꯨ꯫ ꯃꯄꯥ ꯑꯃ ꯑꯣꯏꯔꯒ ꯃꯇꯨ ꯃꯆꯥꯒꯤ ꯀꯔꯤꯁꯨ ꯈꯟꯗꯕ꯭ꯔꯥ ꯅꯍꯥꯛꯄꯨ?" "ꯏꯍꯦ, ꯀꯔꯤꯒꯤ ꯈꯟꯗꯅꯤ? ꯑꯩꯅ ꯂꯩꯔꯤꯕꯁꯦ ꯅꯪ ꯑꯃꯗꯤ ꯏꯆꯥ ꯑꯅꯤꯒꯤꯗꯃꯛꯇꯅꯤꯅꯦ ꯍꯩ꯫ ꯁꯦ, ꯅꯪꯒꯤ ꯋꯥꯗꯣ ꯃꯈꯥ ꯇꯥꯔꯣ꯫ ꯍꯧꯖꯤꯛꯁꯦ ꯋꯥꯡꯒꯣꯏ ꯅꯤꯡꯊꯧ ꯀꯅꯥꯅ ꯑꯣꯏꯔꯤ? ꯃꯁꯤ ꯅꯍꯥꯛ ꯈꯪꯂꯤꯕ ꯅꯠꯇ꯭ꯔꯥ? ꯂꯩꯔꯤꯕ ꯏꯇꯩ ꯏꯕꯨꯡꯉꯣ ꯅꯤꯡꯊꯧ ꯑꯁꯤꯅ ꯀꯔꯤꯒꯨꯝꯕ ꯅꯣꯡꯒꯥꯈꯤꯕ ꯊꯣꯛꯂꯕꯗꯤ, ꯅꯌꯥꯝꯕ ꯌꯥꯏꯃꯅ ꯅꯤꯡꯊꯧ ꯐꯝꯕꯥꯜ ꯁꯣꯏꯗꯅ ꯇꯣꯡꯈꯤꯕ ꯌꯥꯏ꯫ ꯃꯍꯥꯛꯅ ꯅꯤꯡꯊꯧ ꯑꯣꯏꯈ꯭ꯔꯒ ꯅꯪꯕꯨ ꯇꯨꯃꯤꯟꯅ ꯌꯦꯡꯗꯨꯅ ꯂꯩꯕ ꯉꯝꯗꯧꯔꯤꯕ꯭ꯔꯣ? ꯑꯩꯗꯤ ꯈꯛ ꯉꯝꯂꯣꯏꯌꯦ꯫" "ꯍꯥꯏ, ꯀꯔꯤꯅꯣꯅꯦꯍꯦ ꯅꯪꯅ ꯍꯥꯏꯔꯤꯕꯗꯨꯕꯣ? ꯅꯣꯡꯂꯦꯟꯁꯦ ꯑꯩꯒꯤꯁꯨ ꯏꯆꯥꯅꯤ꯫ ꯏꯆꯥꯅ ꯅꯤꯡꯊꯧ ꯑꯣꯏꯔꯒ ꯀꯔꯤꯒꯤ ꯑꯩꯅ ꯌꯦꯡꯗꯅꯤ? ꯅꯪꯅ ꯃꯁꯤꯗ ꯉꯝꯂꯣꯏ ꯍꯥꯏꯔꯤꯕꯁꯤꯅ ꯀꯔꯤꯒꯤꯅꯣ?" "ꯅꯪꯁꯤꯕꯨ ꯃꯇꯝ ꯀꯌꯥꯝ ꯀꯨꯏꯅ ꯇꯨꯝꯗꯨꯅ ꯂꯩꯈꯤꯒꯦ ꯍꯥꯏꯔꯤꯕꯅꯣ? ꯅꯃꯤꯠ ꯑꯗꯣ ꯑꯃꯨꯛꯇ ꯄꯥꯡꯂꯣ ꯀꯩꯗꯧꯕꯒꯦ? ꯀꯣꯅꯨꯡ ꯑꯁꯤꯗ ꯑꯣꯏꯔꯤꯕ, ꯂꯩꯔꯤꯕ ꯄꯨꯝꯅꯃꯛ ꯑꯁꯦ ꯅꯪꯁꯨ ꯂꯣꯏꯅꯃꯛ ꯈꯪꯂꯤꯕꯅꯤ꯫ ꯅꯠꯇꯦ, ꯅꯪꯒꯤ ꯄꯨꯛꯆꯦꯜ ꯑꯃꯗꯤ ꯊꯃꯣꯏꯗꯨꯕꯨ ꯀꯔꯝ ꯇꯧꯔꯤꯕꯖꯥꯠꯅꯣ? ꯀꯂꯛ ꯃꯤꯍꯧꯕꯒ ꯑꯃꯠꯇ ꯐꯥꯎꯗ꯭ꯔꯤꯕꯁꯤꯕꯣ? ꯀꯂꯛꯄ ꯃꯤꯍꯧꯕ ꯐꯥꯎꯗ꯭ꯔꯕꯗꯤ ꯉꯁꯤꯒꯤ ꯇꯥꯏꯕꯪꯄꯥꯜ ꯑꯁꯤꯗ ꯑꯉꯝꯕ ꯑꯍꯦꯟꯕ ꯍꯥꯏꯕꯗꯣ ꯈꯛ ꯂꯩꯔꯝꯃꯣꯏꯌꯦ꯫" "ꯍꯥꯏ, ꯅꯨꯄꯤ, ꯅꯪꯅ ꯍꯥꯏꯔꯤꯕ ꯋꯥꯁꯤꯕꯨ ꯑꯩꯒꯤ ꯏꯐꯝꯗꯗꯤ ꯃꯃꯩ ꯃꯀꯣꯛ ꯑꯃꯠꯇ ꯁꯝꯅꯗ꯭ꯔꯦꯅꯦ ꯍꯩ꯫ ꯅꯥꯀꯣꯏꯅꯅ ꯍꯥꯏꯒꯗꯕꯒꯤ ꯁꯔꯨꯛ ꯍꯦꯛꯇ ꯃꯌꯦꯛ ꯁꯦꯡꯅ ꯍꯥꯏꯌꯨ ꯀꯩꯗꯧꯕꯒꯦ? ꯍꯣ, ꯅꯌꯥꯝꯕ ꯅꯤꯡꯊꯧ ꯑꯁꯤꯅ ꯄꯣꯛꯃꯤꯟꯅꯗꯕ ꯃꯅꯥꯎ ꯌꯥꯏꯃꯕꯨ ꯌꯥꯝꯅ ꯅꯨꯡꯁꯤ ꯍꯥꯏꯕꯁꯦ ꯅꯍꯥꯛ ꯈꯪꯕꯤꯔꯤꯕ ꯅꯠꯇ꯭ꯔꯣ? ꯍꯦꯛ ꯄꯣꯛꯃꯤꯟꯅꯔꯤꯕ ꯅꯉꯣꯟꯗꯒꯤꯁꯨ ꯍꯦꯟꯅ ꯅꯨꯡꯁꯤꯔꯤꯕꯅꯤ꯫ ꯃꯁꯤ ꯅꯪꯗꯤ ꯀꯔꯤꯁꯨ ꯈꯪꯗꯦꯅꯦ꯫ ꯃꯁꯤꯒꯤ ꯈꯨꯗꯝ ꯍꯥꯏꯕꯕꯨ ꯏꯇꯩ ꯑꯍꯜꯒꯤ ꯀꯥꯗ ꯏꯇꯩ ꯌꯥꯏꯃꯅ ꯌꯥꯝꯅ ꯇꯣꯏꯅ ꯆꯪꯊꯣꯛ ꯆꯪꯁꯤꯟ ꯇꯧꯔꯤꯕ ꯑꯁꯤꯅꯤ꯫ ꯍꯟꯗꯛ ꯏꯇꯩ ꯑꯍꯜꯅ ꯑꯅꯥꯕ ꯑꯣꯏꯕꯁꯤꯗ ꯑꯃꯨꯛꯀ ꯍꯦꯟꯅꯁꯨ ꯃꯍꯦꯟꯈ꯭ꯔꯦ ꯇꯣꯏꯕꯁꯦ꯫ ꯑꯅꯥꯕ ꯁꯦꯕꯥ ꯇꯧꯕꯒꯤ ꯅꯃꯥꯗ ꯃꯈꯣꯏ ꯑꯅꯤꯅ ꯀꯣꯛ ꯆꯨꯡꯁꯤꯟꯅꯗꯨꯅ ꯀꯔꯤꯒꯨꯝꯕ ꯑꯔꯣꯟꯕ ꯋꯥ ꯈꯔ ꯋꯥ ꯇꯥꯅꯔꯦ ꯍꯥꯏꯕꯁꯦ ꯑꯩꯗꯤ ꯈꯪꯂꯕꯅꯦ꯫ ꯑꯗꯨꯕꯨ ꯅꯪꯗꯤ ꯑꯄꯪꯕꯅꯤꯅ ꯀꯔꯤꯁꯨ ꯈꯪꯗꯤꯌꯦ꯫ ꯅꯪꯕꯨ ꯀꯔꯝꯕ ꯅꯨꯄꯥꯅꯣ?" "ꯅꯨꯄꯤ, ꯑꯩꯗꯤ ꯏꯌꯥꯝꯕꯒꯤ ꯃꯅꯥꯛꯇ ꯇꯣꯏꯅ ꯆꯪꯗꯨꯅ ꯁꯦꯕꯥ ꯇꯣꯏꯅ ꯇꯧꯔꯨꯕꯁꯨ ꯉꯝꯗꯦ꯫ ꯑꯩꯒꯤ ꯊꯕꯛꯅꯒ ꯌꯥꯝꯕꯅꯦ꯫ ꯏꯌꯥꯝꯕ ꯌꯥꯏꯃꯅ ꯌꯥꯝꯕꯨꯡ ꯑꯍꯜꯒꯤ ꯁꯦꯕꯥ ꯇꯧꯕꯗꯤ ꯌꯥꯝꯅ ꯐꯩ ꯀꯩꯅꯣ꯫ ꯀꯔꯤ ꯀꯔꯤꯅꯣ ꯑꯗꯨꯛ ꯋꯥꯔꯤ ꯁꯥꯕ ꯑꯣꯏꯔꯤꯅꯤ꯫ ꯅꯪꯅ ꯍꯥꯟꯅ ꯍꯦꯛꯇ ꯈꯪꯕ ꯑꯁꯤꯅꯀꯣ꯫ ꯍꯣ, ꯃꯈꯣꯏꯅ ꯁꯥꯟꯅꯔꯤꯕ ꯋꯥꯔꯤꯗꯣ ꯑꯩꯒꯤ ꯏꯐꯝꯗꯗꯤ ꯌꯥꯝꯅ ꯀꯥꯏꯕ ꯋꯥꯔꯤ ꯑꯣꯏꯌꯦ꯫ ꯀꯔꯤꯒꯨꯝꯕ ꯋꯥꯔꯤ ꯑꯗꯨꯅ ꯑꯁꯦꯡꯕ ꯊꯕꯛꯀ ꯑꯣꯟꯊꯣꯔꯛꯂꯕꯗꯤ ꯃꯗꯨꯗ ꯋꯥꯒꯗꯧꯔꯤꯕꯁꯦ ꯑꯩꯇꯅꯤ꯫ ꯅꯪꯗꯤ ꯅꯌꯥꯝꯕ ꯑꯅꯤꯕꯨ ꯅꯨꯡꯁꯤꯔꯤꯕꯅꯤꯗꯣ ꯍꯥꯏꯗꯨꯅ ꯅꯕꯨꯛ ꯑꯗꯨꯗ ꯀꯔꯤꯁꯨ ꯃꯤꯍꯧꯕ ꯂꯩꯇꯦꯗꯣ꯫ ꯀꯨꯏꯔꯔꯣꯏ, ꯄꯣꯛꯃꯤꯟꯅꯗꯕ ꯅꯌꯥꯝꯕ ꯌꯥꯏꯃ ꯑꯁꯤꯅ ꯅꯤꯡꯊꯧ ꯐꯝꯕꯥꯜ ꯇꯣꯡꯈꯤꯕ, ꯆꯥꯎꯈ꯭ꯔꯕ ꯂꯩꯕꯥꯛ ꯑꯁꯤꯒꯤ ꯃꯄꯨ ꯑꯣꯏꯈꯤꯕ, ꯃꯁꯤꯕꯨ ꯏꯆꯝ ꯆꯝꯕ ꯊꯕꯛ ꯑꯃꯔꯣ? ꯃꯍꯥꯛꯀꯤ ꯅꯨꯄꯤꯒꯤ ꯍꯟꯗꯛꯃꯨꯛꯀꯤ ꯋꯥꯐꯝ ꯑꯁꯤꯗꯗꯤ ꯈꯣꯏꯔꯥꯕ ꯑꯗꯨ ꯃꯄꯨꯛꯅꯤꯡ ꯑꯗꯨꯗ ꯀꯔꯤꯒꯨꯝꯕ ꯈꯔ ꯄꯣꯛꯂꯛꯄꯒꯨꯝ ꯇꯧꯏ꯫ ꯃꯆꯤꯜ ꯑꯗꯨꯗ ꯁꯣꯟꯊꯥꯡꯅꯅ ꯍꯥꯏꯔꯝꯃꯤ, "ꯍꯥ? ꯅꯤꯡꯊꯧ ꯑꯣꯏꯈꯤꯕ ꯍꯥꯏꯕ? ꯑꯗꯨꯁꯨ ꯑꯩ ꯂꯩꯔꯤꯉꯩꯗ? ꯏꯌꯥꯝꯕ ꯌꯥꯏꯃ ꯑꯁꯤꯕꯨ ꯑꯩꯒ ꯍꯦꯛ ꯄꯣꯛꯃꯤꯟꯅꯕ ꯏꯌꯥꯝꯕꯔꯅꯦ? ꯅꯠꯇꯦ꯫ ꯑꯩꯕꯨ ꯍꯧꯖꯤꯛ ꯇꯨꯝꯗꯨꯅ ꯂꯩꯔꯤꯕ꯭ꯔꯥꯅꯦ? ꯑꯁꯨꯝꯅ ꯃꯈꯣꯏ ꯑꯅꯤꯅ ꯁꯔꯧ ꯁꯤꯟꯅꯔꯝꯒꯅꯤ ꯍꯥꯏꯕꯗꯤ ꯑꯩꯗꯤ ꯅꯣꯡꯃꯇꯁꯨ ꯈꯜꯂꯨꯗꯦ꯫" ꯇꯊꯣꯠꯅ ꯁꯠ ꯈꯨꯝꯂꯛꯈꯤ, "ꯍꯣ, ꯅꯪꯁꯦ ꯇꯨꯝꯂꯤꯕꯅꯦ, ꯇꯨꯝꯂꯤꯕ, ꯌꯥꯝꯅ ꯀꯟꯅ ꯇꯨꯝꯂꯤꯕ꯫ ꯑꯩꯅ ꯍꯧꯗꯣꯛꯆꯕꯒ ꯇꯥꯗꯕ ꯃꯈꯩ ꯇꯨꯝꯂꯤꯕꯅꯦ꯫ ꯀꯌꯥꯝ ꯀꯨꯏꯅ ꯇꯨꯝꯕꯤꯈꯤꯒꯦ ꯍꯥꯏꯔꯤꯕꯅꯣ? ꯄꯣꯛꯁꯨ ꯄꯣꯛꯃꯤꯟꯅꯗꯕ ꯅꯌꯥꯝꯕ ꯌꯥꯏꯃꯅ ꯅꯤꯡꯊꯧ ꯑꯣꯏꯈ꯭ꯔꯕ ꯃꯇꯨꯡꯗ ꯇꯨꯝꯕ ꯍꯧꯒꯠꯄꯤꯒꯦ ꯍꯥꯏꯔꯤꯕ꯭ꯔꯣ? ꯃꯗꯨꯗꯤ ꯀꯔꯤꯁꯨ ꯀꯥꯟꯅꯔꯣꯏꯌꯦ꯫" "ꯅꯨꯄꯤ, ꯑꯗꯨꯗꯤ ꯑꯩ ꯍꯧꯖꯤꯛ ꯀꯔꯤ ꯇꯧꯕ ꯇꯥꯏ? ꯏꯌꯥꯝꯕ ꯌꯥꯏꯃꯅ ꯑꯗꯨꯃꯛ ꯂꯩꯕꯥꯛ ꯑꯁꯤꯒꯤ ꯅꯤꯡꯊꯧ ꯑꯣꯏꯍꯟꯈ꯭ꯔꯒꯗ꯭ꯔꯥ?" "ꯁꯦ, ꯁꯦ, ꯋꯥꯐꯝꯗꯣ ꯑꯩ ꯍꯥꯏꯖꯒꯦ꯫ ꯑꯩꯅ ꯍꯥꯏꯔꯤꯕꯁꯤꯡ ꯑꯁꯤꯕꯨ ꯅꯍꯥꯛꯅ ꯏꯜꯂꯕꯗꯤ ꯅꯤꯡꯊꯧ ꯐꯝꯕꯥꯜ ꯀꯥꯕꯗꯤ ꯀꯔꯤꯁꯨ ꯂꯩꯕ ꯊꯕꯛ ꯅꯠꯇꯦ꯫ ꯅꯍꯥꯛꯅ ꯁꯣꯏꯗꯅ ꯅꯤꯡꯊꯧ ꯑꯣꯏꯔꯒꯅꯤ꯫ ꯑꯗꯨꯒꯅꯦ, ꯑꯩꯅ ꯅꯤꯡꯊꯧꯒꯤ ꯇꯥꯂꯣꯏ ꯂꯩꯃ ꯂꯣꯏꯅꯕꯤ ꯍꯥꯏꯕꯗꯣ ꯑꯣꯏꯗꯧꯔꯤꯕꯅꯤ꯫ ꯅꯠꯇꯦ ꯅꯨꯄꯥ, ꯅꯪꯕꯨ ꯅꯤꯡꯊꯧꯒ ꯑꯣꯏꯅꯤꯡꯗꯕ꯭ꯔꯥ ꯍꯥꯏꯕ?" ꯇꯊꯣꯠꯀꯤ ꯍꯩꯁꯤꯡꯕ ꯋꯥꯉꯥꯡ ꯁꯉꯥꯡꯁꯤꯡ ꯑꯗꯨꯅ ꯃꯄꯨꯔꯣꯏꯕ ꯈꯣꯏꯔꯥꯕꯕꯨ ꯈꯨꯗꯨꯝ ꯆꯟꯈ꯭ꯔꯦ꯫ ꯈꯣꯏꯔꯥꯕꯁꯨ ꯃꯥꯒꯤ ꯅꯨꯄꯤꯕꯨ ꯅꯨꯡꯁꯤꯔꯨꯕꯅ ꯃꯥꯒꯤ ꯅꯨꯄꯤꯅ ꯍꯥꯏꯕ ꯑꯗꯨꯇꯃꯛ ꯏꯜꯂꯝꯃꯤ꯫ ꯏꯆꯝ ꯆꯝꯅ ꯃꯕꯨꯛꯅꯤꯡ ꯇꯤꯡꯅ ꯂꯩꯔꯝꯕ ꯃꯍꯥꯛ ꯑꯗꯨ ꯍꯧꯖꯤꯛꯇꯤ ꯃꯄꯨꯛꯅꯤꯡ ꯑꯃꯗꯤ ꯋꯥꯈꯜ ꯑꯣꯟꯕ ꯍꯧꯔꯛꯂꯝꯃꯤ꯫ ꯈꯣꯏꯔꯥꯕꯅ ꯑꯃꯨꯛ ꯍꯥꯏꯔꯝꯃꯤ, "ꯑꯩ ꯂꯩꯕꯥꯛ ꯅꯤꯡꯊꯧꯒꯤ ꯃꯆꯥꯅꯤ꯫ ꯑꯩꯅ ꯁꯣꯏꯗꯅ ꯂꯩꯕꯥꯛꯁꯤꯒꯤ ꯅꯤꯡꯊꯧ ꯑꯣꯏꯅꯤ꯫ ꯃꯈꯣꯏ ꯀꯅꯥ ꯑꯃꯠꯇꯅ ꯊꯤꯡꯕꯒꯤ ꯃꯇꯤꯛ ꯅꯠꯇꯦ꯫ ꯉꯁꯤ ꯍꯥꯏꯕ ꯅꯨꯃꯤꯠ ꯑꯁꯤꯗꯒꯤ ꯑꯩꯒꯤ ꯁꯔꯧ ꯁꯤꯟꯕ ꯍꯧꯔꯕꯅꯤ꯫ ꯃꯁꯤꯅ ꯏꯌꯥꯝꯕ ꯑꯍꯜ ꯑꯃꯗꯤ ꯏꯌꯥꯝꯕ ꯌꯥꯏꯃ ꯌꯣꯏꯃꯥꯕ ꯑꯅꯤꯒꯤ ꯃꯔꯛꯇ ꯂꯩꯔꯝꯕ ꯅꯨꯡꯁꯤꯅꯕꯒꯤ ꯃꯔꯤ ꯑꯗꯨꯈꯛ ꯅꯠꯇꯅ ꯎꯠ ꯆꯥꯏꯁꯤꯟꯗꯨꯅ ꯑꯃꯨꯕ ꯀꯥꯂꯤ ꯀꯥꯍꯟꯒꯗꯧꯔꯤꯕꯅꯤ꯫" ꯇꯊꯣꯠ ꯃꯄꯨꯔꯣꯏꯕꯅ ꯃꯄꯨꯛꯅꯤꯡ ꯑꯣꯜꯂꯛꯄ ꯑꯗꯨꯗ ꯌꯥꯝꯅ ꯍꯔꯥꯎꯔꯝꯃꯤ꯫ ꯄꯨꯛꯆꯦꯜ ꯐꯠꯇꯕꯤ ꯇꯊꯣꯠꯀꯤ ꯈꯨꯗꯣꯝꯕꯤ ꯃꯇꯣꯟꯗ ꯈꯣꯏꯔꯥꯕꯅ ꯇꯣꯡꯗꯨꯅ ꯀꯣꯅꯨꯡ ꯑꯗꯨꯗ ꯀꯨꯝꯍꯩ ꯁꯥꯟꯅꯅꯕ ꯊꯧꯔꯥꯡ ꯇꯧꯔꯝꯃꯤ꯫ ꯇꯊꯣꯠꯅ ꯃꯄꯨꯔꯣꯏꯕꯕꯨ ꯌꯦꯡꯗꯨꯅ ꯍꯥꯏꯔꯝꯃꯤ, "ꯏꯁꯥꯕꯤ ꯅꯨꯡꯁꯤꯕ, ꯏꯇꯩ ꯏꯕꯨꯡꯉꯣ ꯑꯍꯜꯒꯤ ꯑꯅꯥ ꯂꯥꯏꯌꯣꯡꯒꯤ ꯃꯇꯥꯡꯗ ꯑꯃꯥꯏꯕꯤ ꯑꯃ ꯇꯥꯟꯅꯒꯅꯤ ꯍꯥꯏꯕꯗꯨꯕꯨ ꯀꯝꯗꯧꯕꯤꯈ꯭ꯔꯕꯒꯦ?" ꯈꯣꯏꯔꯥꯕꯅ ꯈꯨꯝꯃꯤ, "ꯂꯩꯕꯥꯎ ꯑꯃꯨꯛꯇꯪ ꯇꯥꯒꯦ ꯍꯥꯏꯗꯨꯅ ꯈꯜꯂꯤ꯫ ꯑꯗꯨꯕꯨ ꯀꯔꯝꯕ ꯑꯃꯥꯏꯕꯤ ꯅꯦꯛꯀꯗꯕꯅꯣ ꯈꯜꯂꯤꯕꯅꯤ꯫" "ꯍꯣ, ꯃꯗꯨꯒꯤꯗꯤ ꯀꯔꯤꯁꯨ ꯈꯜꯂꯨꯅꯨꯋꯣ꯫ ꯑꯩꯅ ꯈꯪꯕ ꯃꯥꯏꯕꯤ ꯑꯍꯩꯕ ꯑꯃ ꯂꯩꯌꯦ꯫ ꯋꯥꯐꯝꯁꯦ ꯃꯥꯒ ꯇꯥꯟꯅꯁꯤ꯫ ꯑꯗꯨꯒ ꯋꯥꯐꯝ ꯑꯁꯤꯒꯤ ꯃꯇꯥꯡꯗ ꯅꯍꯥꯛꯀ ꯇꯥꯟꯅꯒꯗꯕ ꯑꯔꯨꯕ ꯋꯥꯐꯝ ꯈꯔꯁꯨ ꯂꯩꯔꯤꯕꯅꯤ꯫" "ꯂꯨꯈ꯭ꯔꯦꯗꯀꯣ ꯅꯪꯒꯤ ꯑꯔꯨꯕ ꯋꯥꯁꯦ꯫ ꯈꯪꯗ꯭ꯔꯦ꯫ ꯑꯩ ꯅꯍꯥꯛꯅ ꯇꯧ ꯍꯥꯏꯕꯗꯣ ꯃꯗꯨ ꯈꯛꯇꯅꯤ ꯑꯩꯅ ꯍꯧꯖꯤꯛ ꯇꯧꯒꯗꯧꯔꯤꯕꯁꯦ꯫" "ꯑꯔꯨꯕ ꯊꯕꯛ ꯀꯌꯥ ꯑꯁꯤꯒꯤ ꯃꯇꯨꯡꯗꯅꯤ ꯅꯪ ꯑꯩ ꯑꯃꯗꯤ ꯏꯆꯥꯁꯤꯡꯒꯤ ꯅꯨꯡꯉꯥꯏꯕ ꯄꯨꯟꯁꯤ ꯍꯥꯏꯕꯗꯣ ꯐꯪꯒꯗꯧꯔꯤꯕꯁꯦ꯫ ꯑꯩꯅ ꯍꯥꯏꯒꯗꯧꯔꯤꯕ ꯋꯥ ꯑꯁꯦ ꯃꯁꯤꯅꯤ꯫ ꯏꯇꯩ ꯑꯍꯜꯒꯤ ꯑꯅꯥꯕꯒꯤ ꯂꯥꯏꯕꯥꯎ ꯆꯦꯟꯒꯗꯕꯗꯣ ꯑꯃꯥꯏꯕꯤ ꯑꯃ ꯁꯦꯜ ꯄꯤꯗꯨꯅ ꯈꯨꯠꯅꯦꯛ ꯇꯧꯔꯁꯤ꯫ ꯀꯔꯤꯒꯨꯝꯕ ꯋꯥꯐꯝ ꯈꯔ ꯂꯥꯏꯕꯥꯎ ꯑꯣꯏꯅ ꯆꯦꯜꯂꯤ ꯍꯥꯏꯅ ꯍꯥꯏꯍꯜꯂꯁꯤ꯫ ꯂꯥꯏꯕꯥꯎ ꯆꯦꯟꯕ ꯅꯨꯃꯤꯠ ꯑꯗꯨꯗ ꯏꯇꯩ ꯑꯍꯜꯗꯤ ꯌꯥꯎꯍꯟꯕ ꯌꯥꯗꯦ꯫ ꯃꯉꯣꯟꯗꯗꯤ ꯄꯥꯎꯗꯝ ꯑꯣꯏꯅ ꯇꯝꯒꯗꯕꯅꯤ꯫ ꯃꯔꯨ ꯑꯣꯏꯅ ꯏꯇꯩ ꯌꯥꯏꯃꯗꯤ ꯌꯥꯎꯗꯕ ꯁꯨꯛꯌꯥꯃꯛ ꯌꯥꯗꯦ꯫ ꯃꯍꯥꯛꯇꯤ ꯏꯇꯩ ꯑꯍꯜꯕꯨ ꯌꯥꯝꯅ ꯅꯤꯡꯖꯕꯅꯤ꯫" "ꯏ, ꯀꯔꯤꯒꯤ ꯏꯌꯥꯝꯕ ꯌꯥꯏꯃꯈꯛ ꯌꯥꯎꯍꯟꯒꯗꯧꯔꯤꯕꯅꯣ, ꯌꯥꯋꯥ ꯁꯦꯡꯉꯨ ꯅꯨꯄꯤ?" "ꯑꯃꯥꯏꯕꯤꯒꯤ ꯂꯥꯏꯕꯥꯎ ꯑꯗꯨꯗ ꯏꯇꯩ ꯑꯍꯜ ꯁꯣꯏꯗꯅ ꯁꯤꯔꯒꯅꯤ ꯍꯥꯏꯗꯅ ꯂꯥꯏꯕꯥꯎ ꯄꯤꯍꯜꯂꯁꯤ꯫ ꯑꯃꯥꯏꯕꯤꯒꯤ ꯂꯥꯏꯕꯥꯎ ꯃꯇꯨꯡ ꯏꯟꯅ ꯌꯥꯝꯅ ꯂꯨꯕ ꯎꯁꯤꯟ ꯑꯃꯁꯨ ꯄꯤꯔꯁꯤ꯫ ꯎꯁꯤꯟ ꯑꯁꯤ ꯅꯍꯥꯛꯅ ꯅꯌꯥꯝꯕ ꯌꯥꯏꯃꯗ ꯁꯣꯏꯐꯗꯅ ꯇꯧꯅꯅꯕ ꯇꯥꯛꯇꯨꯅ ꯍꯥꯏꯕꯤꯔꯣ꯫ ꯃꯈꯥ ꯇꯥꯕꯗꯨꯅ ꯊꯕꯛ ꯑꯣꯏꯅ ꯄꯥꯡꯊꯣꯛꯂꯒ ꯍꯦꯛꯇꯃꯛ ꯌꯦꯡꯂꯁꯤ꯫" ꯑꯁꯨꯝꯅ ꯇꯊꯣꯠꯅ ꯀꯣꯏꯔꯥꯡ ꯂꯥꯡꯗꯨꯅ ꯀꯣꯅꯨꯡ ꯃꯅꯨꯡ ꯑꯗꯨꯗ ꯂꯥꯏ ꯁꯥꯔꯝꯃꯤ꯫ ꯃꯊꯪꯒꯤ ꯅꯨꯃꯤꯠꯇ ꯇꯊꯣꯠꯅ ꯃꯁꯛ ꯃꯨꯟꯅ ꯈꯪꯕꯤ ꯑꯃꯥꯏꯕꯤ ꯊꯥꯒꯣꯏꯕꯨ ꯀꯧꯔꯝꯃꯤ꯫ ꯀꯥ ꯑꯃꯗ ꯃꯈꯣꯏ ꯑꯅꯤ ꯂꯣꯟꯅ ꯋꯥꯔꯤ ꯁꯥꯟꯅꯔꯝꯃꯤ꯫ ꯇꯊꯣꯠꯅ ꯍꯥꯏꯔꯝꯃꯤ, "ꯏꯃꯥ ꯊꯥꯒꯣꯏ, ꯉꯁꯤ ꯑꯩꯅ ꯏꯃꯥꯒꯤ ꯃꯐꯝꯗ ꯍꯥꯏꯒꯗꯧꯔꯤꯕ ꯋꯥ ꯑꯁꯦ ꯅꯥꯀꯣꯡ ꯑꯅꯤ ꯁꯨꯍꯟꯕ ꯌꯥꯕ ꯅꯠꯇꯦꯀꯣ꯫ ꯂꯣꯟꯅ ꯀꯅꯥ ꯈꯪꯍꯟꯗꯕ ꯋꯥꯐꯝ ꯑꯣꯏꯒꯗꯧꯔꯤꯕꯅꯤ꯫ ꯁꯨꯝꯗꯧꯕꯅꯤ, ꯂꯩꯕꯥꯛ ꯑꯁꯤꯒꯤ ꯅꯤꯡꯊꯧ ꯏꯇꯩ ꯑꯍꯜ ꯂꯣꯏꯇꯣꯡꯕ ꯃꯇꯝ ꯈꯔꯒꯤ ꯃꯃꯥꯡꯗꯒꯤ ꯅꯥꯗꯨꯅ ꯂꯩꯔꯛꯂꯤꯕꯅꯤ꯫ ꯍꯧꯖꯤꯛꯄꯨꯗꯤ ꯈꯔ ꯃꯈꯩꯕꯨꯗꯤ ꯐꯔꯦ꯫ ꯑꯍꯜ ꯌꯥꯝꯅ ꯑꯣꯏꯕꯁꯨ ꯅꯠꯇ꯭ꯔꯤ꯫ ꯃꯍꯥꯛꯀꯤ ꯃꯄꯨꯛꯅꯤꯡꯗ ꯃꯍꯥꯛꯀꯤ ꯄꯨꯟꯁꯤꯒꯤ ꯃꯔꯝꯗ ꯆꯤꯡꯅꯕ ꯀꯌꯥ ꯂꯩꯔꯤ꯫ ꯆꯤꯡꯅꯕ ꯑꯁꯤꯕꯨ ꯀꯣꯛꯅꯅꯕ ꯂꯥꯏꯕꯥꯎ ꯑꯃꯨꯛꯇꯪ ꯆꯦꯟꯗꯨꯅ ꯌꯦꯡꯁꯤ ꯍꯥꯏꯗꯨꯅ ꯏꯄꯨꯔꯣꯏꯕ ꯈꯣꯏꯔꯥꯕꯅ ꯄꯥꯎꯃꯦꯟꯈ꯭ꯔꯦ꯫ ꯃꯁꯤꯒꯤ ꯃꯇꯨꯡ ꯇꯥꯔꯛꯄꯗꯗꯤ ꯏꯇꯩ ꯌꯥꯏꯃ ꯌꯣꯏꯃꯥꯕꯒ ꯑꯃꯨꯛ ꯄꯨꯟꯅ ꯇꯥꯟꯅꯗꯨꯅ ꯊꯕꯛ ꯑꯁꯤ ꯄꯥꯡꯊꯣꯛꯅꯕꯒꯤꯗꯃꯛ ꯁꯦꯝ ꯁꯥꯔꯤ꯫ ꯏꯃꯥ ꯑꯃꯥꯏꯕꯤꯅ ꯃꯈꯣꯏꯒꯤ ꯃꯃꯥꯡꯗ ꯑꯣꯏꯗꯕ ꯋꯥ ꯑꯁꯦꯡꯕ ꯁꯥꯗꯨꯅ ꯁꯦꯝꯖꯤꯟꯕ ꯋꯥꯕꯨ ꯂꯥꯏꯒꯤ ꯃꯄꯥꯎꯅꯤ ꯍꯥꯏꯗꯨꯅ ꯐꯥꯎꯕꯤꯕ ꯇꯥꯏꯗꯣ꯫" ꯑꯃꯥꯏꯕꯤ ꯊꯥꯒꯣꯏꯅ ꯈꯨꯝꯂꯛꯂꯝꯃꯤ, "ꯋꯥꯐꯝ ꯑꯁꯤ ꯌꯥꯝꯅꯗꯤ ꯂꯨꯒꯗꯧꯔꯤ꯫ ꯅꯪꯒꯤ ꯃꯥꯏ ꯌꯦꯡꯂꯒ ꯊꯕꯛ ꯑꯁꯤꯃꯗꯤ ꯁꯣꯏꯗꯅꯃꯛ ꯇꯧꯔꯒꯦ꯫ ꯑꯗꯨꯕꯨ ꯂꯩꯃꯥ, ꯑꯋꯥꯃꯜꯗꯤ ꯆꯥꯎꯍꯟꯕ ꯇꯥꯏꯀꯣ꯫ ꯑꯐ ꯐꯠꯇ ꯄꯨꯝꯅꯃꯛ ꯁꯦꯜ ꯌꯥꯝꯅ ꯌꯥꯝꯕ ꯌꯥꯝꯗꯕꯒꯤ ꯃꯈꯥ ꯄꯣꯜꯂꯦ꯫" "ꯍꯣ, ꯁꯦꯜꯗ ꯅꯠꯇꯦꯗ꯫ ꯀꯔꯤꯒꯨꯝꯕ ꯁꯤꯜꯂꯤꯕ ꯊꯕꯛ ꯑꯁꯤꯅꯕꯨ ꯃꯥꯏ ꯄꯥꯛꯂꯕꯗꯤ ꯀꯣꯅꯨꯡ ꯑꯁꯤꯒꯤ ꯐꯝꯊꯣꯜ ꯑꯃ ꯊꯣꯛ ꯍꯥꯞꯄꯤꯔꯒ ꯂꯣꯏꯔꯦꯗꯅ꯫ ꯃꯗꯨꯒꯤꯗꯤ ꯀꯔꯤꯁꯨ ꯈꯟꯕꯤꯔꯨꯒꯅꯨ꯫ ꯃꯁꯤꯒꯤ ꯐꯤꯕꯝ ꯑꯁꯤ ꯇꯥꯔꯛꯅꯕ ꯏꯃꯥ ꯃꯥꯏꯕꯤ ꯐꯖꯅ ꯍꯣꯠꯅꯕꯤꯌꯨ꯫" ꯊꯥꯒꯣꯏꯅ ꯈꯨꯝꯃꯤ, "ꯍꯣꯏꯅꯦ, ꯑꯗꯨꯝꯅ ꯍꯥꯏꯌꯨꯗꯅ꯫ ꯑꯃꯥꯏꯕꯤ ꯑꯣꯏꯔꯤꯕꯅꯤꯗꯣ ꯍꯥꯏꯗꯅ ꯂꯩꯔꯛ ꯀꯣꯟꯁꯥꯡꯗ ꯀꯣꯏꯆꯠ ꯆꯠꯇꯨꯅ ꯃꯤꯒꯤ ꯂꯥꯏꯊꯧ ꯇꯤꯟꯊꯧ ꯊꯧꯔꯝ ꯑꯁꯨꯝ ꯇꯧꯗꯨꯅ ꯂꯩꯕ ꯑꯁꯤꯁꯨ ꯑꯋꯥꯕ ꯑꯃꯅꯤꯗꯣ꯫ ꯃꯤꯡꯆꯠꯁꯨ ꯐꯖꯕ ꯀꯣꯅꯨꯡ ꯑꯁꯤꯗ ꯅꯨꯄꯤꯒꯤ ꯐꯝꯊꯣꯜ ꯑꯃ ꯄꯥꯏ ꯍꯥꯏꯔꯕꯗꯤ ꯐꯔꯦꯗꯅ꯫ ꯃꯗꯨꯃ ꯅꯍꯥꯛꯀꯤ ꯅꯊꯧ ꯑꯣꯏꯔꯣ꯫ ꯑꯗꯣ ꯀꯔꯝꯕ ꯁꯦꯝꯖꯤꯟ ꯂꯩꯕꯥꯎꯅꯣ ꯑꯩꯅ ꯐꯥꯎꯒꯗꯧꯔꯤꯕ ꯑꯁꯤꯕꯨ?" ꯇꯊꯣꯠꯅ ꯑꯃꯥꯏꯕꯤ ꯊꯥꯒꯣꯏꯒꯤ ꯃꯐꯝꯗ ꯁꯦꯝꯖꯤꯟ ꯁꯥꯖꯤꯟꯕ ꯋꯥꯍꯩꯁꯤꯡ ꯑꯗꯨ ꯍꯥꯏꯔꯝꯃꯤ꯫ ꯑꯁꯨꯝꯅ ꯇꯧ ꯍꯥꯏꯗꯨꯅ ꯂꯣꯏꯅꯃꯛ ꯇꯥꯛꯂꯝꯃꯤ꯫ ꯑꯁꯨꯝꯅ ꯍꯥꯏꯅꯗꯨꯅ ꯃꯈꯣꯏ ꯑꯅꯤ ꯅꯨꯃꯤꯠ ꯊꯕꯥꯟ ꯉꯥꯏꯗꯨꯅ ꯂꯩꯈꯤ꯫ ꯈꯣꯏꯔꯥꯕꯅ ꯃꯌꯥꯝꯕ ꯌꯥꯏꯃ ꯌꯣꯏꯃꯕꯒꯤ ꯃꯅꯥꯛꯇ ꯆꯪꯗꯨꯅ ꯋꯥꯔꯤ ꯁꯥꯔꯝꯃꯤ꯫ "ꯇꯌꯥꯏ, ꯌꯥꯕꯨꯡ ꯑꯍꯜ ꯂꯣꯏꯇꯣꯡꯕꯒꯤ ꯃꯐꯝꯗ ꯆꯤꯡꯅꯕ ꯈꯔ ꯂꯩꯔꯦ꯫ ꯃꯥꯡꯇꯥꯛ ꯈꯔ ꯂꯩꯕ ꯃꯥꯜꯂꯦ꯫ ꯃꯍꯥꯛꯀꯤ ꯃꯐꯝꯗ ꯂꯩꯔꯤꯕ ꯆꯤꯡꯅꯕꯁꯤꯡ ꯑꯗꯣ ꯀꯣꯛꯅꯅꯕ ꯍꯥꯏꯗꯨꯅ ꯑꯩꯅ ꯂꯥꯏ ꯑꯃꯨꯛꯇꯪ ꯈꯨꯔꯨꯝꯗꯨꯅ ꯂꯩꯕꯥꯎ ꯆꯦꯜꯍꯟꯒꯦ ꯍꯥꯏꯗꯅ ꯏꯌꯥꯝꯕꯗ ꯍꯥꯏꯔꯝꯃꯤ꯫ ꯋꯥꯐꯝꯁꯦ ꯇꯌꯥꯏꯒꯁꯨ ꯇꯥꯟꯅꯒꯦ ꯍꯥꯏꯗꯨꯅ ꯂꯥꯛꯆꯔꯤꯕꯅꯤ꯫" ꯌꯣꯏꯃꯕꯅ ꯈꯨꯝꯃꯤ, "ꯌꯥꯝꯕꯨꯡꯒꯤ ꯑꯄꯥꯝꯕꯃꯛ ꯑꯣꯏꯔꯕꯗꯤ ꯍꯦꯛꯇ ꯇꯧꯁꯤꯉꯥꯏꯗꯅ꯫ ꯂꯥꯏ ꯈꯨꯔꯨꯝ ꯊꯣꯛꯄ ꯍꯥꯏꯕꯗꯤ ꯑꯐꯕ ꯊꯕꯛꯅꯤ꯫ ꯏꯌꯥꯝꯕꯒꯤ ꯍꯛꯆꯥꯡꯁꯨ ꯈꯔ ꯃꯈꯩꯗꯤ ꯐꯒꯠꯂꯛꯄꯒꯨꯝ ꯇꯧꯔꯤ꯫ ꯍꯦꯟꯅ ꯐꯅꯅꯕ ꯂꯩꯕꯥꯎ ꯆꯦꯜꯍꯟꯁꯤ꯫ ꯌꯥꯝꯕꯨꯡꯅꯁꯨ ꯌꯥꯔꯕꯅꯤꯅ ꯀꯣꯅꯨꯡꯒꯤ ꯑꯃꯥꯏꯕꯤ ꯑꯃꯒ ꯇꯥꯟꯅꯔꯒ ꯅꯨꯃꯤꯠ ꯊꯕꯥꯟ ꯍꯦꯛꯇꯃꯛ ꯂꯦꯞꯂꯒꯦꯀꯣ꯫ ꯀꯨꯏꯅ ꯁꯥꯡꯅ ꯃꯇꯝ ꯂꯧꯔꯨꯕꯒꯤ ꯀꯥꯟꯅꯕꯁꯨ ꯀꯔꯤꯁꯨ ꯂꯩꯔꯣꯏ꯫" ꯌꯣꯏꯃꯕꯅ ꯍꯥꯏꯔꯝꯃꯤ, "ꯐꯔꯦ, ꯐꯔꯦ, ꯉꯥꯏꯈꯣꯅꯦꯍꯦ, ꯏꯅꯥꯎ ꯈꯣꯏꯔꯥꯕ, ꯑꯩ ꯋꯥ ꯑꯃꯇꯪ ꯍꯥꯏꯈꯤꯒꯦꯅꯦꯍꯦ꯫ ꯑꯩꯅ ꯅꯍꯥꯟ ꯃꯄꯥꯜ ꯊꯣꯛꯄꯗ ꯅꯈꯣꯏꯒꯤ ꯀꯥꯗꯒꯤ ꯑꯃꯥꯏꯕꯤꯒꯤ ꯐꯤꯖꯦꯠ ꯁꯦꯠꯄꯤ ꯅꯨꯄꯤ ꯑꯃ ꯊꯣꯛꯈꯤꯕ ꯎꯏ꯫ ꯃꯗꯨꯕꯨ ꯀꯔꯝ ꯇꯧꯔꯤꯕꯅꯣ?" "ꯌꯥꯝꯕꯨꯡ, ꯅꯅꯥꯎ ꯑꯇꯣꯝꯕꯤꯗꯣ ꯃꯁꯥ ꯈꯔ ꯅꯨꯡꯉꯥꯏꯇꯦ ꯍꯥꯏꯗꯅ ꯑꯃꯥꯏꯕꯤꯗꯨꯅ ꯃꯔꯤ ꯃꯔꯥꯡ ꯁꯨꯍꯟꯕꯅꯤꯗ꯫" "ꯑꯣ, ꯐꯔꯦ, ꯐꯔꯦ꯫ ꯏꯌꯥꯝꯕꯅ ꯍꯥꯏꯒꯗꯕ ꯋꯥꯗꯤ ꯄꯤꯁꯛ ꯄꯤꯛꯅ ꯃꯐꯝ ꯑꯁꯤꯗ ꯅꯨꯡꯁꯤ ꯆꯥꯟꯅꯅ ꯂꯩꯃꯤꯟꯅꯔꯛꯂꯤꯕ ꯏꯆꯤꯜ ꯏꯅꯥꯎ ꯑꯩꯈꯣꯏ ꯑꯍꯨꯝꯅꯤꯗꯣ, ꯑꯩꯈꯣꯏꯒꯤ ꯅꯨꯡꯁꯤꯅꯕ ꯃꯔꯤꯁꯦ ꯅꯍꯥꯛꯅ ꯀꯩꯗꯧꯅꯨꯡꯗ ꯇꯠꯍꯟꯒꯦ ꯈꯟꯒꯅꯨꯀꯣ꯫ ꯄꯨꯟꯁꯤ ꯆꯨꯞꯄ ꯄꯣꯂꯣꯏ ꯐꯥꯎꯕ ꯅꯨꯡꯁꯤ ꯆꯥꯟꯅꯅ ꯂꯩꯃꯤꯟꯅꯁꯤ꯫" ꯈꯣꯏꯔꯥꯕꯗꯨ ꯃꯌꯥꯝꯕꯒꯤ ꯋꯥ ꯑꯁꯤꯗ ꯃꯃꯥꯏ ꯑꯗꯨ ꯄꯩꯊꯣꯛꯂꯝꯃꯤ꯫ ꯃꯈꯥ ꯇꯥꯅ ꯃꯐꯝ ꯑꯗꯨꯗ ꯂꯩꯊꯕ ꯆꯨꯝꯗ꯭ꯔꯦ ꯈꯟꯗꯨꯅ ꯍꯥꯏꯔꯛꯂꯝꯃꯤ, "ꯅꯨꯡꯁꯤꯕꯗꯒꯤ ꯍꯦꯟꯕ ꯑꯊꯣꯏꯕ ꯒꯨꯟ ꯑꯃ ꯂꯩꯇꯦ ꯍꯥꯏꯕꯁꯦ ꯅꯅꯥꯎ ꯑꯩꯍꯥꯛꯁꯨ ꯈꯪꯖꯩꯗ꯫ ꯑꯗꯨꯕꯨ ꯌꯥꯝꯕꯨꯡ, ꯃꯇꯝꯒꯤ ꯅꯣꯡꯂꯩꯅ ꯍꯨꯝꯂꯛꯄꯗ ꯅꯨꯡꯁꯤꯕ ꯂꯩꯅꯝꯁꯨ ꯃꯥꯏꯀꯩ ꯁꯂꯥꯏ ꯈꯪꯗꯅ ꯍꯨꯝꯗꯨꯅ ꯄꯨꯈꯤꯕꯅꯤ꯫ ꯐꯔꯦ, ꯑꯩ ꯑꯃꯨꯛ ꯃꯤ ꯎꯅꯔꯨꯈꯤꯒꯦ꯫" ꯑꯁꯨꯝꯅ ꯍꯥꯏꯔꯝꯂꯒ ꯃꯄꯥꯜꯗ ꯊꯣꯛꯈꯤꯔꯝꯃꯤ꯫ ꯑꯁꯨꯝꯅ ꯅꯨꯃꯤꯠ ꯃꯁꯤꯡ ꯈꯔ ꯍꯧꯈ꯭ꯔꯦ꯫ ꯃꯁꯤꯒꯤ ꯃꯇꯨꯡꯗ ꯀꯣꯅꯨꯡ ꯃꯅꯨꯡ ꯑꯗꯨꯗ ꯂꯥꯏ ꯈꯨꯔꯨꯝꯅꯅꯕ ꯀꯟꯅ ꯍꯣꯠꯅꯔꯝꯃꯤ꯫ ꯃꯗꯨꯗ ꯅꯤꯡꯊꯧ ꯂꯣꯏꯇꯣꯡꯕꯗꯤ ꯌꯥꯎꯔꯝꯗꯦ꯫ ꯈꯣꯏꯔꯥꯕ ꯑꯃꯗꯤ ꯌꯣꯏꯃꯕ ꯃꯈꯣꯏ ꯑꯅꯤꯅ ꯃꯄꯨꯡ ꯑꯣꯏꯅ ꯌꯥꯎꯔꯝꯃꯤ꯫ ꯑꯃꯥꯏꯕꯤ ꯊꯥꯒꯣꯏꯅ ꯂꯥꯏꯁꯪ ꯃꯃꯥꯡꯗ ꯐꯝꯗꯨꯅ ꯍꯧꯅꯕꯤ ꯃꯇꯨꯡ ꯏꯟꯅ ꯃꯄꯨꯛꯅꯤꯡ ꯆꯪꯅ ꯆꯤꯉꯨ ꯂꯥꯏ ꯑꯅꯤꯕꯨ ꯈꯨꯔꯨꯝꯕ ꯍꯧꯔꯛꯈꯤ꯫ ꯍꯥꯟꯅ ꯌꯥꯀꯥꯏꯕꯤꯔꯝꯃꯤ꯫ ꯃꯁꯤꯒꯤ ꯃꯇꯨꯡꯗ ꯑꯃꯥꯏꯕꯤ ꯊꯥꯒꯣꯏꯅ ꯅꯤꯡꯊꯧꯔꯦꯜ ꯑꯅꯤ ꯑꯗꯨꯕꯨ ꯌꯦꯡꯗꯨꯅ ꯍꯥꯏꯔꯝꯃꯤ, "ꯏꯃꯥ ꯂꯥꯏꯕꯥꯎ ꯐꯥꯎꯔꯒꯦꯀꯣ, ꯅꯈꯣꯏ ꯃꯨꯟꯅ ꯇꯥꯔꯣ꯫" ꯑꯁꯨꯝꯅ ꯍꯥꯏꯗꯨꯅ ꯃꯈꯨꯠꯇ ꯁꯔꯤꯛ ꯆꯣꯝꯖꯥꯎ ꯄꯥꯏꯗꯨꯅ ꯃꯃꯤꯠ ꯆꯦꯖꯦꯠ ꯎꯏꯁꯤꯟꯗꯨꯅ ꯆꯤꯉꯨ ꯃꯄꯥꯎ ꯂꯥꯎꯔꯛꯂꯝꯃꯤ꯫ ꯂꯥꯏꯕꯥꯎ ꯆꯦꯜꯂꯝꯃꯤ꯫ ꯑꯃꯥꯏꯕꯤ ꯑꯗꯨꯅ ꯆꯦꯜꯂꯤꯕ ꯂꯥꯏꯕꯥꯎ ꯑꯗꯨ ꯇꯥꯕꯗ ꯌꯣꯏꯃꯕꯗꯤ ꯃꯊꯃꯣꯏ ꯁꯣꯛꯅ ꯅꯨꯡꯉꯥꯏꯔꯝꯗꯦ꯫ ꯃꯍꯥꯛꯀꯤ ꯅꯨꯡꯉꯥꯏꯇꯕ ꯃꯇꯧ ꯑꯗꯨ ꯈꯣꯏꯔꯥꯕꯅ ꯃꯤꯠꯆꯤꯅ ꯌꯦꯡꯗꯨꯅ ꯊꯃꯣꯏꯅꯨꯡ ꯑꯗꯨꯗ ꯍꯔꯥꯎꯖꯔꯝꯃꯤ꯫ ꯂꯥꯏꯒꯤ ꯊꯧꯔꯝ ꯂꯣꯏꯈ꯭ꯔꯕ ꯃꯇꯨꯡꯗ ꯌꯣꯏꯃꯕꯗꯨ ꯆꯨꯝꯗ꯭ꯔꯤꯡ ꯃꯌꯨꯝ ꯇꯝꯅ ꯍꯜꯂꯛꯂꯝꯃꯤ꯫ ꯃꯌꯨꯝ ꯌꯧꯕꯒ ꯙꯥꯔꯤ ꯑꯗꯨꯗ ꯐꯝꯗꯨꯅ ꯑꯁꯨꯝ ꯂꯩꯔꯝꯃꯤ꯫ ꯃꯍꯥꯛꯀꯤ ꯅꯨꯄꯤꯅ ꯃꯍꯥꯛꯀꯤ ꯃꯇꯧ ꯑꯗꯨ ꯎꯔꯗꯨꯅ ꯊꯣꯛꯂꯛꯇꯨꯅ ꯍꯪꯉꯤ, "ꯀꯔꯤ ꯇꯧꯕꯤꯔꯕꯒꯦ? ꯎꯪꯗꯨꯅ ꯐꯝꯗꯨꯅ ꯂꯩꯔꯤꯕ ꯑꯁꯤꯕꯨ ꯐꯤꯔꯣꯜꯒ ꯑꯃꯠꯇ ꯍꯣꯡꯗꯣꯛꯂꯔꯣꯏꯒꯦ ꯍꯥꯏꯕ꯭ꯔꯣ?" ꯈꯣꯏꯔꯥꯕ ꯇꯞꯅ ꯈꯨꯝꯃꯤ, "ꯍꯟꯗꯛꯀꯤ ꯑꯃꯥꯏꯕꯤꯒꯤ ꯂꯥꯏꯐꯥꯎ ꯑꯁꯤꯗꯤ ꯑꯣꯟꯊꯣꯛꯅ ꯂꯨꯈ꯭ꯔꯦ꯫ ꯂꯥꯏꯐꯥꯎ ꯑꯗꯨ ꯇꯥꯕꯗ ꯑꯩꯒꯤ ꯊꯃꯣꯏ ꯑꯁꯤ ꯄꯨꯕ ꯉꯝꯗ꯭ꯔꯦꯅꯦ ꯍꯦ꯫" "ꯀꯔꯝꯕ ꯂꯥꯏꯄꯥꯎꯅꯣ? ꯑꯃꯨꯛꯇ ꯍꯥꯏꯕꯤꯌꯨ꯫" "ꯌꯥꯝꯕꯨꯡ ꯅꯤꯡꯊꯧꯒꯤ ꯄꯨꯟꯁꯤ ꯁꯤꯡꯖꯦꯜ ꯑꯁꯦ ꯌꯥꯝꯅ ꯇꯦꯟꯅ ꯇꯝꯈ꯭ꯔꯦ꯫ ꯍꯟꯗꯛꯀꯤ ꯃꯇꯥꯡ ꯑꯁꯤꯗ ꯌꯥꯝꯕꯨꯡꯒꯤ ꯄꯨꯟꯁꯤ ꯑꯁꯤ ꯂꯣꯏꯌꯨ ꯍꯥꯏꯅ ꯇꯝꯂꯦ ꯍꯥꯏ꯫ ꯋꯥꯐꯝꯁꯤ ꯇꯥꯕꯗ ꯑꯩꯒꯤ ꯊꯃꯣꯏꯁꯦ ꯄꯨꯕ ꯉꯝꯗ꯭ꯔꯦ꯫" ꯄꯥꯎꯗꯝ ꯑꯁꯤ ꯇꯥꯕꯗ ꯃꯍꯥꯛꯁꯨ ꯌꯥꯝꯅ ꯅꯨꯡꯉꯥꯏꯔꯝꯗꯦ꯫ ꯃꯍꯥꯛꯅ ꯃꯈꯥ ꯇꯥꯅ ꯍꯪꯉꯤ, "ꯀꯔꯤꯅꯣ ꯍꯥꯏꯔꯤꯕ ꯋꯥꯐꯝ ꯑꯁꯤꯕꯨ ꯇꯁꯦꯡꯅ ꯆꯨꯝꯂꯕ꯭ꯔꯣ? ꯃꯁꯤꯅ ꯑꯁꯦꯡꯕ ꯑꯆꯨꯝꯕ ꯑꯣꯏꯔꯕꯗꯤ ꯏꯇꯩ ꯏꯕꯨꯡꯉꯣꯒꯤ ꯄꯨꯟꯁꯤꯗꯤ ꯀꯝꯗꯧꯕ ꯇꯥꯕ?" "ꯑꯃꯥꯏꯕꯤꯒꯤ ꯂꯥꯏꯐꯥꯎ ꯑꯗꯨꯗ ꯎꯁꯤꯟ ꯎꯀꯜ ꯑꯃꯗꯤ ꯄꯤꯔꯤ ꯍꯥꯏ꯫ ꯊꯥꯁꯤꯒꯤ ꯁꯨꯛꯅ ꯃꯝꯂꯕ, ꯊꯦꯡꯂꯕ ꯑꯍꯤꯡꯒꯤ ꯇꯥꯡꯂꯧꯗ ꯊꯥꯈꯜ ꯃꯔꯣꯜ ꯇꯔꯦꯠ ꯂꯣꯟꯕ ꯑꯃꯅ ꯃꯊꯛꯇ ꯈꯟꯗꯨꯅ ꯊꯧꯅꯤ ꯊꯧꯔꯝ ꯑꯃꯈꯛ ꯄꯥꯡꯊꯣꯛꯎ ꯍꯥꯏꯅ ꯍꯥꯏꯔꯝꯃꯤ꯫ ꯃꯁꯤ ꯇꯧꯔꯕꯗꯤ ꯄꯨꯟꯁꯤ ꯆꯦꯡꯖꯦꯜ ꯁꯣꯏꯗꯅꯃꯛ ꯁꯥꯡꯒꯅꯤ ꯍꯥꯏ꯫" "ꯑꯗꯨꯗꯤ ꯐꯔꯦ, ꯆꯤꯉꯨ ꯃꯍꯥꯛꯀꯤ ꯃꯄꯥꯎꯅꯤ, ꯁꯣꯏꯐꯗ꯭ꯔꯕ ꯃꯄꯥꯎꯅꯤ꯫ ꯍꯟꯗꯛꯀꯤ ꯂꯥꯛꯂꯤꯕ ꯊꯥꯁꯤ ꯑꯁꯤꯗ ꯁꯣꯏꯗꯅ ꯇꯧꯅꯅꯕ ꯁꯦꯝ ꯁꯥꯕꯤꯔꯣ꯫ ꯅꯅꯥꯏ ꯑꯩꯍꯥꯛꯁꯨ ꯇꯧꯕ ꯌꯥꯎꯖꯒꯦ꯫" "ꯉꯁꯤꯒꯤ ꯊꯧꯔꯝ ꯑꯗꯨꯗ ꯌꯥꯝꯕꯨꯡꯅ ꯌꯥꯎꯔꯝꯗꯕꯗꯣ ꯑꯣꯟꯊꯣꯛꯅ ꯂꯥꯏꯕꯛ ꯐꯩ꯫ ꯑꯁꯤꯒꯨꯝꯕ ꯄꯥꯎ ꯑꯁꯤ ꯃꯍꯥꯛ ꯇꯥꯔꯝꯂꯕꯗꯤ ꯃꯍꯥꯛ ꯀꯔꯤ ꯑꯣꯏꯅꯤ? ꯌꯥꯝꯅ ꯐꯩ ꯍꯥꯏꯔꯤꯕꯁꯤꯅꯤ꯫ ꯋꯥꯐꯝꯁꯦ ꯑꯩꯅ ꯏꯅꯥꯎꯗ ꯌꯥꯝꯕꯨꯡꯒꯤ ꯅꯥꯀꯣꯡꯗ ꯇꯥꯍꯟꯗꯅꯕ ꯍꯥꯏꯔꯒꯦ꯫ ꯊꯧꯅꯤ ꯊꯧꯔꯝ ꯑꯗꯨꯅ ꯑꯩꯅ ꯍꯦꯛꯇꯃꯛ ꯄꯥꯡꯊꯣꯛꯂꯒꯦ꯫ ꯃꯅꯥꯎ ꯑꯩꯅ ꯌꯥꯝꯕꯨꯡꯕꯨ ꯌꯥꯝꯅ ꯅꯨꯡꯁꯤ꯫ ꯍꯦꯛ ꯄꯣꯛꯃꯤꯟꯅꯕ ꯅꯠꯇ꯭ꯔꯕꯁꯨ ꯏꯃꯥ ꯑꯃꯠꯇꯒꯤ ꯃꯆꯥꯅꯤ ꯍꯥꯏꯅ ꯑꯩꯅ ꯈꯟꯖꯔꯤꯕꯅꯤ꯫" ꯃꯍꯥꯛꯀꯤ ꯅꯨꯄꯤꯅ ꯈꯨꯝꯃꯤ, "ꯇꯥꯏꯕꯪꯄꯥꯜ ꯑꯁꯤꯗ ꯄꯨꯛꯆꯦꯜ ꯐꯠꯇꯕ, ꯄꯨꯛꯆꯦꯜ ꯄꯤꯛꯄ ꯃꯤꯑꯣꯏ ꯀꯌꯥ ꯑꯃ ꯂꯩ꯫ ꯃꯈꯣꯏꯅ ꯃꯈꯣꯏꯒꯤ ꯏ ꯃꯔꯤꯕꯨ ꯅꯨꯡꯁꯤꯍꯟꯗꯦ꯫ ꯃꯗꯨꯒꯨꯝꯕ ꯁꯥꯖꯠ ꯑꯗꯨ ꯑꯩꯗꯤ ꯌꯥꯝꯅ ꯄꯥꯝꯖꯗꯦ꯫ ꯃꯍꯥꯛ ꯅꯠꯇꯅ ꯀꯅꯥ ꯂꯩꯔꯤ? ꯑꯩꯈꯣꯏ ꯑꯅꯤ ꯆꯪꯗꯨꯅ ꯉꯝꯅꯅꯕ ꯍꯦꯛꯇꯃꯛ ꯍꯣꯠꯅꯁꯤ꯫" "ꯑꯗꯨꯗꯤ ꯐꯔꯦ, ꯂꯥꯛꯂꯤꯕ ꯊꯥꯁꯤ ꯅꯨꯃꯤꯠ ꯑꯁꯤꯗ ꯇꯧꯅꯅꯕ ꯄꯣꯠꯆꯪ ꯆꯩꯖꯪꯁꯤꯡ ꯑꯗꯣ ꯅꯍꯥꯛꯅ ꯂꯥꯡꯁꯤꯟꯅꯕ ꯇꯧꯔꯣ꯫ ꯅꯪ ꯑꯩꯗ ꯇꯧꯒꯗꯕꯅꯤ꯫ ꯌꯥꯝꯕꯨꯡ ꯈꯪꯍꯟꯕ ꯌꯥꯕ ꯅꯠꯇꯦꯀꯣ꯫" ꯑꯁꯨꯝꯅ ꯍꯥꯏꯅꯗꯨꯅ ꯄꯣꯠꯆꯪ ꯆꯩꯖꯪꯁꯤꯡ ꯂꯥꯡꯗꯨꯅ ꯅꯨꯃꯤꯠ ꯑꯗꯨ ꯉꯥꯏꯗꯨꯅ ꯂꯩꯔꯝꯃꯤ꯫ ꯁꯣꯝꯗꯅ ꯇꯥꯊꯣꯠꯅ ꯃꯄꯨꯔꯣꯏꯕꯗ ꯍꯪꯂꯝꯃꯤ, "ꯅꯠꯇꯦ ꯅꯨꯄꯥ, ꯊꯕꯛ ꯑꯗꯨꯕꯨ ꯃꯈꯣꯏꯅ ꯁꯣꯏꯗꯅꯃꯛꯀꯤ ꯇꯧꯔꯒꯅꯤ ꯍꯥꯏꯕ꯭ꯔꯣ?" "ꯁꯨꯛꯁꯣꯏ ꯁꯣꯏꯔꯔꯣꯏ꯫ ꯃꯈꯣꯏꯅ ꯄꯣꯠꯆꯪ ꯆꯩꯖꯪꯁꯤꯡ ꯑꯗꯣ ꯂꯣꯏꯅ ꯂꯥꯡꯁꯤꯟꯕ ꯂꯣꯏꯈ꯭ꯔꯦ꯫ ꯍꯌꯦꯡꯒꯤ ꯊꯥꯁꯤ ꯍꯥꯏꯔꯤꯕ ꯅꯨꯃꯤꯠ ꯑꯁꯤꯒꯤ ꯑꯍꯤꯡꯗ ꯁꯣꯏꯗꯅ ꯊꯕꯛ ꯑꯗꯣ ꯄꯥꯡꯊꯣꯛꯂꯒꯅꯤ꯫ ꯑꯩꯈꯣꯏꯅ ꯇꯨꯃꯤꯟꯅ ꯅꯥꯔꯣꯜꯗ ꯌꯦꯡꯗꯨꯅ ꯌꯥꯝꯕꯨꯡ ꯅꯤꯡꯊꯧꯗ ꯄꯥꯎ ꯍꯦꯛꯇ ꯄꯥꯎꯗꯝꯁꯤꯜꯂꯒꯦ꯫" "ꯃꯗꯨꯃꯛ ꯇꯧꯒꯗꯕꯅꯤ꯫ ꯏꯇꯩ ꯅꯤꯡꯊꯧꯅꯁꯨ ꯃꯍꯥꯛꯄꯨ ꯅꯨꯡꯁꯤ, ꯂꯩꯕꯥꯛ ꯃꯤꯌꯥꯝꯅꯁꯨ ꯃꯍꯥꯛꯄꯨ ꯅꯨꯡꯁꯤ꯫ ꯃꯍꯥꯛꯅ ꯃꯐꯝ ꯑꯁꯤꯗ ꯂꯩꯔꯤꯕ ꯃꯈꯩꯗꯤ ꯅꯤꯡꯊꯧꯒꯤ ꯁꯅꯥ ꯐꯝꯕꯥꯜ ꯑꯁꯦ ꯀꯩꯗꯧꯅꯨꯡꯗ ꯃꯨꯟꯕ ꯉꯝꯂꯣꯏ꯫ ꯃꯈꯣꯏ ꯑꯅꯤꯒꯤ ꯃꯔꯛꯇ ꯀꯥꯝꯁꯤꯜꯂꯤꯕ ꯍꯨ ꯑꯁꯤꯅ ꯃꯌꯥꯏ ꯂꯥꯛꯂꯕꯗꯤ ꯃꯈꯣꯏ ꯑꯅꯤ ꯈꯥꯏꯕꯨꯡ ꯈꯥꯏꯕꯨꯡ ꯇꯥꯔꯒꯅꯤꯗꯣ꯫ ꯃꯩ ꯍꯧꯅ ꯁꯥꯎꯔꯕ ꯏꯇꯩ ꯅꯤꯡꯊꯧꯅ ꯏꯇꯩ ꯌꯥꯏꯃꯕꯨ ꯀꯣꯅꯨꯡ ꯑꯁꯤꯗꯒꯤ ꯁꯣꯏꯗꯅ ꯇꯥꯟꯊꯣꯛꯈꯤꯅꯤ꯫ ꯃꯇꯝꯗꯣ ꯑꯩꯗꯤ ꯌꯥꯝꯅ ꯉꯥꯏꯉꯝꯗ꯭ꯔꯦ꯫" "ꯅꯨꯄꯤ, ꯍꯌꯦꯡꯇ ꯉꯥꯏꯔꯦ ꯀꯩꯗꯧꯕꯒꯦ? ꯅꯪꯅ ꯇꯥꯛꯄꯤꯕꯗꯒꯤ ꯑꯩꯁꯨ ꯌꯥꯝꯅ ꯁꯤꯡꯂꯕꯅꯤꯗ꯫ ꯍꯧꯖꯤꯛꯇꯤ ꯑꯩꯅ ꯅꯤꯡꯊꯧ ꯐꯝꯕꯥꯜ ꯁꯣꯏꯗꯅ ꯐꯝꯂꯒꯅꯤꯗꯣ꯫ ꯆꯥꯎꯔꯕ ꯂꯩꯕꯥꯛ ꯑꯁꯤꯒꯤ ꯅꯤꯡꯊꯧ ꯁꯣꯏꯗꯅ ꯑꯣꯏꯔꯒꯅꯤꯗꯣ꯫" ꯃꯊꯪꯒꯤ ꯅꯨꯃꯤꯠꯅꯤ꯫ ꯅꯨꯃꯤꯠ ꯑꯁꯤ ꯊꯥꯁꯤ ꯅꯨꯃꯤꯠꯅꯤ꯫ ꯊꯥꯁꯤ ꯅꯨꯃꯤꯠ ꯑꯁꯤꯒꯤ ꯊꯦꯡꯖꯤꯜꯂꯛꯂꯕ ꯃꯇꯝ ꯑꯁꯤꯗ ꯌꯣꯏꯃꯕ ꯑꯃꯗꯤ ꯃꯥꯒꯤ ꯅꯨꯄꯤ ꯀꯥꯎꯁꯦꯅꯨꯅ ꯄꯥꯛꯂꯕ ꯄꯥꯠ ꯑꯃꯒꯤ ꯃꯄꯥꯜꯗ ꯂꯥꯏ ꯈꯨꯔꯨꯝꯅꯕ ꯁꯦꯝ ꯁꯥꯔꯝꯃꯤ꯫ ꯃꯥꯏꯀꯩ ꯃꯔꯤ ꯆꯩ ꯌꯨꯡꯉꯤ꯫ ꯃꯔꯣꯜ ꯇꯔꯦꯠ ꯂꯣꯟꯕ ꯊꯥꯈꯜ ꯑꯃ ꯑꯉꯧꯕ ꯂꯩꯆꯤꯜꯒꯨꯝꯅ ꯈꯟꯗꯨꯅ ꯊꯝꯂꯝꯃꯤ꯫ ꯄꯣꯠꯆꯪꯁꯤꯡ ꯑꯗꯨꯒꯤ ꯃꯅꯨꯡꯗ ꯂꯩꯕꯥꯛꯅ ꯁꯥꯕ ꯃꯤꯒꯤ ꯃꯤꯇꯝ ꯑꯃꯁꯨ ꯌꯥꯎꯔꯝꯃꯤ꯫ ꯃꯤꯇꯝ ꯑꯗꯨꯒ ꯄꯨꯟꯁꯤ ꯆꯦꯡꯖꯦꯜ ꯑꯣꯟꯅꯒꯗꯧꯔꯤꯕꯅꯤ ꯍꯥꯏꯅ ꯃꯈꯣꯏꯅ ꯈꯜꯂꯝꯃꯤ꯫ ꯀꯅꯥ ꯈꯪꯗ꯭ꯔꯕ, ꯃꯤꯆꯤꯛ ꯃꯤꯔꯥꯎꯈꯣꯜ ꯇꯥꯗ꯭ꯔꯕ ꯑꯍꯤꯡ ꯑꯗꯨꯗ ꯄꯥꯠ ꯑꯗꯨꯒꯤ ꯃꯄꯥꯜꯗ ꯃꯇꯩ ꯃꯅꯥꯎ ꯑꯅꯤꯗꯨꯅ ꯂꯥꯏ ꯈꯨꯔꯨꯝꯂꯝꯃꯤ꯫ ꯃꯇꯩ ꯃꯅꯥꯎ ꯃꯈꯣꯏ ꯑꯅꯤꯅ ꯂꯥꯏ ꯈꯨꯔꯨꯝꯂꯤꯕ ꯑꯗꯨꯕꯨ ꯁꯔꯧ ꯁꯤꯜꯂꯤꯕ ꯈꯣꯏꯔꯥꯕ ꯑꯃꯗꯤ ꯇꯊꯣꯠꯅ ꯂꯣꯟꯅ ꯌꯦꯡꯉꯤ꯫ ꯃꯈꯣꯏꯅ ꯇꯧꯔꯤꯕ ꯄꯨꯝꯅꯃꯛ ꯂꯣꯏꯅꯃꯛ ꯎꯔꯝꯃꯤ꯫ ꯈꯣꯏꯔꯥꯕ ꯑꯃꯗꯤ ꯇꯊꯣꯠ ꯑꯗꯨ ꯃꯤꯆꯤ ꯈꯠꯅꯗꯨꯅ ꯃꯐꯝ ꯑꯗꯨ ꯊꯥꯗꯣꯛꯇꯨꯅ ꯃꯌꯨꯝ ꯇꯝꯅ ꯍꯟꯈ꯭ꯔꯦ꯫ ꯑꯀꯨꯞꯄ ꯃꯔꯣꯜ ꯈꯔ ꯑꯃꯁꯨ ꯇꯥꯟꯅꯗꯨꯅ ꯃꯊꯪꯒꯤ ꯅꯣꯡꯉꯥꯟꯕ ꯅꯨꯃꯤꯠ ꯉꯥꯏꯗꯨꯅ ꯂꯩꯔꯝꯃꯤ꯫ ꯃꯇꯧ ꯑꯁꯨꯝꯅ ꯑꯍꯤꯡꯗꯨꯃ ꯍꯧꯈ꯭ꯔꯦ꯫ ꯈꯣꯏꯔꯥꯕꯗꯨ ꯃꯍꯥꯛꯀꯤ ꯅꯨꯄꯤꯒꯤ ꯋꯥꯐꯝꯒꯤ ꯃꯇꯨꯡ ꯏꯟꯅ ꯃꯌꯥꯝꯕ ꯅꯤꯡꯊꯧꯒꯤ ꯃꯅꯥꯛꯇ ꯂꯥꯛꯂꯝꯃꯤ꯫ ꯑꯌꯨꯛ ꯑꯉꯟꯕ ꯑꯗꯨꯗ ꯃꯌꯥꯝꯕꯕꯨ ꯎꯅꯗꯨꯅ ꯉꯔꯥꯡ ꯅꯨꯃꯤꯗꯥꯡꯒꯤ ꯊꯧꯗꯣꯛ ꯑꯗꯨꯒꯤ ꯃꯇꯥꯡꯗ ꯁꯦꯔꯥꯟꯅꯕ ꯄꯥꯎ ꯇꯝꯁꯤꯜꯂꯝꯃꯤ꯫ ꯈꯣꯏꯔꯥꯕꯅ ꯍꯥꯏꯔꯝꯃꯤ, "ꯌꯥꯝꯕꯨꯡ ꯏꯕꯨꯡꯉꯣ, ꯑꯁꯨꯛ ꯅꯨꯡꯁꯤꯈ꯭ꯔꯕ ꯌꯥꯝꯕꯨꯡ ꯅꯍꯥꯛꯀ ꯀꯨꯏꯅ ꯁꯥꯡꯅ ꯃꯥꯂꯦꯝ ꯇꯝꯄꯥꯛ ꯑꯁꯤꯗ ꯂꯩꯃꯤꯟꯅꯕꯕꯨ ꯐꯪꯂꯔꯣꯏꯗ꯭ꯔꯅꯦ?" ꯅꯤꯡꯊꯧ ꯂꯣꯏꯇꯣꯡꯕꯗꯨ ꯃꯅꯥꯎ ꯑꯇꯣꯝꯕꯅ ꯏꯈꯪ ꯈꯪꯍꯧꯗꯅ ꯂꯥꯛꯂꯒ ꯍꯥꯏꯔꯔꯤꯕ ꯋꯥ ꯑꯁꯤꯗ ꯀꯔꯤꯅꯣ ꯍꯥꯏꯕ ꯈꯪꯂꯝꯗꯦ꯫ "ꯏꯌꯥꯝꯕꯒꯤ ꯈꯣꯏꯔꯥꯕ, ꯅꯍꯥꯛꯅ ꯍꯥꯏꯔꯤꯕꯗꯨꯕꯨ ꯀꯔꯤꯅꯣ? ꯅꯌꯥꯝꯕꯒꯤ ꯍꯛꯆꯥꯡ ꯑꯁꯤꯗꯤ ꯑꯅꯥꯕ ꯀꯔꯤꯁꯨ ꯂꯩꯇ꯭ꯔꯦꯅꯦ ꯍꯩ, ꯂꯣꯏꯅꯃꯛ ꯐꯔꯦꯅꯦ꯫ ꯀꯔꯤꯒꯤ ꯏꯅꯥꯎ ꯑꯅꯤꯒ ꯁꯦꯠꯅ ꯈꯥꯏꯅꯒꯗꯧꯔꯤꯕꯅꯣ?" ꯈꯣꯏꯔꯥꯕꯅ ꯌꯥꯝꯅ ꯍꯩꯅ ꯁꯤꯡꯅ ꯍꯥꯏꯔꯝꯃꯤ꯫ "ꯀꯔꯤꯅꯣ ꯌꯥꯝꯕꯨꯡꯅ ꯈꯜꯂꯤꯕ ꯋꯥ ꯑꯗꯨꯕꯨ? ꯑꯣꯟꯅꯔꯦ ꯄꯥꯎꯁꯦ꯫ ꯌꯥꯝꯕꯨꯡꯗꯤ ꯀꯔꯤꯁꯨ ꯇꯥꯕꯤꯗ꯭ꯔꯤꯕ ꯑꯣꯏꯔꯦ꯫" "ꯀꯔꯤ ꯄꯥꯎꯅꯣꯅꯦ ꯅꯍꯥꯛꯅ ꯍꯥꯏꯔꯤꯕꯗꯨꯕꯣ? ꯑꯩꯗꯤ ꯀꯔꯤꯁꯨ ꯇꯥꯗ꯭ꯔꯤꯅ꯫" ꯈꯣꯏꯔꯥꯕꯅ ꯍꯥꯏꯔꯝꯃꯤ꯫ "ꯂꯩꯕꯥꯛ ꯃꯤꯌꯥꯝꯅ ꯏꯌꯥꯝꯕ ꯌꯥꯏꯃ ꯌꯣꯏꯃꯥꯕꯕꯨ ꯌꯥꯝꯅ ꯅꯨꯡꯁꯤ, ꯌꯥꯝꯅ ꯅꯤꯡꯉꯤ ꯍꯥꯏꯕꯁꯦ ꯌꯥꯝꯕꯨꯡꯁꯨ ꯈꯪꯕꯤꯔꯤꯕ ꯅꯠꯇ꯭ꯔꯥ?" "ꯈꯪꯉꯤ꯫ ꯑꯗꯨꯕꯨ ꯀꯔꯤ ꯇꯧꯔꯕꯒꯦ? ꯅꯠꯇꯦ, ꯏꯅꯥꯎ ꯌꯥꯏꯃꯕꯨ ꯑꯅꯥ ꯑꯌꯦꯛꯀ ꯌꯥꯎꯏ ꯍꯥꯏꯕ꯭ꯔꯣ?" "ꯌꯥꯝꯕꯨꯡ, ꯑꯅꯥ ꯑꯌꯦꯛꯀꯤ ꯋꯥꯐꯝ ꯅꯠꯇꯦ꯫ ꯃꯁꯤꯗꯤ ꯈꯨꯔꯛꯀꯤ ꯏꯅ ꯂꯥꯏ ꯁꯥꯕꯒꯤ ꯋꯥꯐꯝꯅꯤ꯫ ꯉꯔꯥꯡ ꯑꯍꯤꯡ ꯑꯊꯦꯡꯕꯗ ꯄꯥꯠꯀꯤ ꯃꯄꯥꯜꯗ ꯊꯥꯈꯜ ꯃꯊꯣꯜ ꯅꯥꯏꯕ ꯈꯟꯗꯨꯅ ꯏꯌꯥꯝꯕ ꯑꯃꯗꯤ ꯏꯇꯩꯃ ꯑꯅꯤꯅ ꯂꯥꯏ ꯈꯨꯔꯨꯝꯈ꯭ꯔꯦ꯫" "ꯃꯈꯣꯏꯗꯤ ꯀꯔꯤꯒꯤ ꯂꯥꯏ ꯈꯨꯔꯨꯝꯂꯤꯕ?" "ꯀꯔꯤꯒꯤ ꯑꯣꯏꯅꯤ? ꯌꯥꯝꯕꯨꯡꯒꯤ ꯄꯨꯟꯁꯤꯕꯨ ꯃꯥꯡꯅꯕꯅꯤꯗꯅ꯫ ꯌꯥꯝꯕꯨꯡꯅꯗꯤ ꯃꯍꯥꯛꯄꯨ ꯍꯦꯛ ꯄꯣꯛꯃꯤꯟꯅꯕ ꯃꯅꯥꯎꯃꯛꯅꯤ ꯍꯥꯏꯅ ꯈꯟꯗꯨꯅ ꯂꯨꯅ ꯆꯥꯟꯅ ꯇꯧꯕꯤꯔꯤ꯫ ꯑꯗꯨꯒ ꯃꯗꯨꯒꯤ ꯑꯣꯟꯅ ꯇꯩꯅꯕꯗ ꯃꯍꯥꯛꯅꯗꯤ ꯌꯦꯛꯅꯕ ꯑꯃꯒꯨꯝ ꯈꯟꯗꯨꯅ ꯌꯥꯝꯕꯨꯡꯒꯤ ꯊꯋꯥꯏꯕꯨ ꯂꯣꯏꯅꯅꯕ, ꯌꯥꯝꯕꯨꯡꯒꯤ ꯄꯨꯟꯁꯤꯕꯨ ꯇꯦꯟꯅꯅꯕ ꯀꯅꯥ ꯈꯪꯗ꯭ꯔꯕ ꯊꯥꯁꯤꯒꯤ ꯁꯨꯛꯅ ꯃꯝꯂꯕ ꯑꯍꯤꯡꯗ ꯃꯈꯣꯏ ꯑꯅꯤꯅ ꯂꯥꯏ ꯈꯨꯔꯨꯝꯂꯤꯕꯅꯤ꯫" ꯋꯥꯐꯝꯁꯤ ꯇꯥꯕꯗ ꯃꯌꯥꯝꯕ ꯑꯍꯜ ꯅꯤꯡꯊꯧ ꯑꯗꯨ ꯌꯥꯝꯅ ꯁꯥꯎꯅꯤꯡꯂꯝꯃꯤ꯫ "ꯀꯔꯤ ꯍꯥꯏꯕ? ꯃꯍꯥꯛꯃꯛꯅ ꯑꯩꯒꯤ ꯄꯨꯟꯁꯤꯕꯨ ꯃꯥꯡꯅꯅꯕ ꯊꯕꯛ ꯇꯧꯔꯕ? ꯈꯣꯏꯔꯥꯕ, ꯅꯪꯒꯤ ꯋꯥ ꯑꯁꯤ ꯊꯥꯡꯒꯩ ꯁꯦꯡꯅ ꯆꯨꯝꯂꯤꯕ꯭ꯔꯥ?" "ꯌꯥꯝꯕꯨꯡ, ꯊꯥꯖꯕꯤꯗ꯭ꯔꯒꯅ ꯌꯥꯝꯕꯨꯡ ꯌꯥꯏꯃꯕꯨ ꯍꯦꯛꯇꯃꯛ ꯀꯧꯕꯤꯌꯨ, ꯋꯥꯍꯪ ꯄꯥꯎꯍꯪ ꯇꯧꯕꯤꯌꯨ꯫" "ꯍꯨꯏꯅꯥꯎ ꯃꯆꯥ ꯆꯥꯎꯅꯅꯕ ꯌꯣꯛꯂꯒ ꯏꯊꯛ ꯀꯥꯔꯛꯂꯕ, ꯈꯨꯔꯛꯀꯤ ꯏꯅ ꯂꯥꯏ ꯁꯥꯗꯨꯅ ꯑꯩꯒꯤ ꯄꯨꯟꯁꯤ ꯆꯦꯡꯖꯦꯜꯕꯨ ꯀꯛꯅꯅꯕ ꯍꯣꯠꯅꯔꯕ? ꯐꯩ, ꯈꯪꯒꯅꯤ꯫ ꯃꯍꯥꯛꯄꯨ ꯀꯧꯗꯨꯅ ꯋꯥꯍꯪ ꯄꯥꯎꯍꯪꯒꯅꯤ꯫ ꯑꯩꯅ ꯂꯨꯅ ꯆꯥꯟꯅ ꯇꯧꯗꯨꯅ ꯊꯝꯂꯒ ꯃꯥꯃꯛꯅ꯫" ꯈꯣꯏꯔꯥꯕꯅ ꯍꯥꯏꯔꯝꯃꯤ, "ꯊꯥꯖꯗꯕ ꯃꯤ ꯉꯥꯛꯇꯅꯅꯤ ꯐꯠꯇꯕ ꯊꯧꯔꯥꯡ ꯁꯤꯜꯂꯤꯕꯁꯤꯡꯁꯦ꯫ ꯀꯥꯟꯅꯗꯦ ꯌꯥꯝꯕꯨꯡ, ꯃꯥꯕꯨ ꯀꯧꯗꯨꯅ ꯋꯥꯍꯪ ꯄꯥꯎꯍꯪꯗꯨꯅ ꯃꯔꯥꯜꯒꯤ ꯆꯞ ꯆꯥꯕ ꯆꯩꯔꯥꯛ ꯑꯗꯨ ꯄꯤꯕꯤꯌꯨ꯫" ꯅꯤꯡꯊꯧ ꯂꯣꯏꯇꯣꯡꯕꯅ ꯃꯅꯥꯏ ꯑꯃ ꯊꯥꯗꯨꯅ ꯃꯅꯥꯎ ꯏꯕꯨꯡꯉꯣꯕꯨ ꯀꯧꯍꯜꯂꯝꯃꯤ꯫ ꯌꯣꯏꯃꯕ ꯃꯌꯥꯝꯕꯒꯤ ꯃꯅꯥꯛꯇ ꯆꯪꯂꯛꯂꯝꯃꯤ꯫ ꯃꯍꯥꯛꯅ ꯍꯥꯏꯔꯝꯃꯤ, "ꯌꯥꯝꯕꯨꯡ, ꯅꯅꯥꯎ ꯑꯩꯍꯥꯛꯄꯨ ꯀꯧꯕꯤꯕꯕꯨ ꯀꯔꯤ ꯊꯧꯔꯝ ꯂꯩꯕꯒꯦ?" "ꯑꯦ, ꯏꯅꯥꯎꯇꯣꯟꯁꯨ ꯂꯩꯔꯝꯃꯤꯗꯅ꯫" ꯂꯣꯏꯇꯣꯡꯕꯅ, "ꯅꯉꯣꯟꯗ ꯋꯥꯍꯪ ꯈꯔ ꯍꯪꯒꯦ ꯍꯥꯏꯗꯅ ꯑꯩꯅ ꯅꯪꯕꯨ ꯀꯧꯕꯅꯤ꯫ ꯉꯔꯥꯡ ꯑꯍꯤꯡꯗ ꯅꯈꯣꯏ ꯀꯔꯤ ꯊꯕꯛ ꯇꯧꯏ?" ꯃꯕꯨꯛ ꯁꯦꯡꯕ ꯌꯣꯏꯃꯕꯅ ꯃꯍꯥꯛꯅ ꯇꯧꯕ ꯑꯐꯕ ꯊꯕꯛ ꯑꯗꯨꯕꯨ ꯃꯊꯃꯣꯏꯗ ꯆꯤꯡꯅꯕ ꯑꯃꯠꯇ ꯂꯩꯇꯅ ꯈꯨꯝꯂꯛꯂꯝꯃꯤ꯫ ꯌꯥꯝꯕꯨꯡ, ꯉꯔꯥꯡꯒꯤ ꯊꯥꯁꯤ ꯑꯍꯤꯡꯗ ꯅꯅꯥꯎꯅꯨꯄꯤꯒ ꯑꯩꯍꯥꯛꯀ ꯄꯨꯟꯅ ꯆꯥꯡꯖꯧ ꯄꯥꯠꯀꯤ ꯃꯄꯥꯜꯗ ꯂꯥꯏ ꯈꯨꯔꯨꯝꯃꯤ꯫ ꯌꯣꯏꯃꯕꯅ ꯂꯥꯏ ꯈꯨꯔꯨꯝꯃꯤ ꯍꯥꯏꯅ ꯄꯜꯂꯛꯄ ꯑꯁꯤꯗ ꯅꯤꯡꯊꯧ ꯂꯣꯏꯇꯣꯡꯕꯗꯨ ꯍꯦꯟꯅ ꯁꯥꯎꯅꯤꯡꯈꯤꯔꯝꯃꯤ꯫ ꯃꯍꯥꯛꯅ ꯍꯥꯏ, "ꯀꯔꯤꯒꯤꯗꯃꯛ ꯂꯥꯏ ꯈꯨꯔꯨꯝꯂꯤꯕꯅꯣ?" ꯌꯥꯝꯕꯨꯡ, ꯌꯥꯝꯕꯨꯡꯒꯤꯗꯃꯛ, ꯌꯥꯝꯕꯨꯡꯒꯤ ꯊꯋꯥꯏꯒꯤꯗꯃꯛ ꯈꯨꯔꯨꯝꯕꯅꯤ꯫ ꯅꯤꯡꯊꯧ ꯂꯣꯏꯇꯣꯡꯕꯗꯨ ꯃꯅꯥꯎ ꯑꯇꯣꯝꯕꯅ ꯍꯥꯟꯅ ꯇꯝꯂꯛꯈꯤꯕ ꯄꯥꯎꯗꯝ ꯑꯗꯨꯒ ꯍꯦꯟꯅ ꯆꯥꯟꯅꯔꯛꯄ ꯑꯗꯨꯗ ꯁꯥꯎꯕꯅ ꯈꯝ ꯊꯦꯡꯕꯗꯒꯤ ꯁꯥꯎꯔꯪꯅꯅ ꯃꯈꯥ ꯇꯥꯔꯛꯂꯝꯃꯤ꯫ "ꯀꯔꯤ ꯍꯥꯏꯕ? ꯑꯩꯅ ꯂꯨꯅ ꯆꯥꯟꯅ ꯇꯧꯗꯨꯅ ꯊꯝꯂꯤꯕ ꯅꯪꯃꯛꯅꯁꯨ ꯑꯩꯕꯨ ꯃꯥꯡꯅꯅꯕ ꯁꯤꯜꯂꯝꯂꯕ? ꯏꯃꯥ ꯑꯃꯠꯇꯒꯤ ꯃꯆꯥꯅꯤ ꯈꯟꯗꯨꯅ ꯊꯝꯂꯒ ꯅꯪꯅ ꯑꯩꯕꯨ ꯄꯣꯛꯃꯤꯟꯅꯗꯕꯅꯤ ꯈꯟꯗꯨꯅ ꯑꯩꯒꯤ ꯄꯨꯟꯁꯤꯕꯨ ꯃꯥꯡꯍꯜꯂꯒ ꯑꯩꯒꯤ ꯅꯤꯡꯊꯧ ꯈꯨꯕꯝꯕꯨ ꯃꯨꯟꯅꯕ ꯍꯣꯠꯅꯔꯝꯂꯕ?" ꯌꯣꯏꯃꯕꯗꯨ ꯃꯌꯥꯝꯕ ꯅꯤꯡꯊꯧꯅ ꯍꯥꯏꯔꯤꯕ ꯋꯥ ꯑꯗꯨ ꯇꯥꯕ ꯃꯇꯝꯗ ꯃꯁꯥ ꯃꯊꯟꯇ ꯑꯉꯛꯄ ꯑꯃꯗꯤ ꯄꯣꯛꯆꯔꯝꯃꯤ꯫ "ꯌꯥꯝꯕꯨꯡ ꯑꯍꯜꯅ ꯍꯥꯏꯔꯤꯕ ꯋꯥꯐꯝ ꯑꯗꯨ ꯑꯣꯟꯅꯔꯦ꯫ ꯅꯅꯥꯎ ꯑꯩꯍꯥꯛꯇꯤ ꯌꯥꯝꯕꯨꯡꯕꯨ ꯌꯥꯝꯅ ꯅꯨꯡꯁꯤꯖꯕ ꯃꯤꯁꯛ ꯑꯃꯅꯤ꯫ ꯅꯅꯥꯎ ꯑꯩꯍꯥꯛꯅ ꯑꯗꯨꯒꯨꯝꯕ ꯐꯠꯇꯕ ꯊꯕꯛꯇꯤ ꯈꯛ ꯇꯧꯖꯈꯤꯗꯦ꯫ ꯅꯅꯥꯎꯕꯨ ꯊꯥꯖꯕꯤꯗꯕ꯭ꯔꯥ?" "ꯀꯔꯝꯅ ꯊꯥꯖꯅꯤ? ꯅꯪꯃꯛꯅ ꯊꯦꯡꯂꯕ ꯑꯍꯤꯡ ꯇꯥꯡꯂꯧꯗ ꯊꯥꯈꯜ ꯃꯔꯣꯜ ꯇꯔꯦꯠ ꯈꯟꯗꯨꯅ ꯂꯥꯏ ꯈꯨꯔꯨꯝꯗꯨꯅ ꯑꯩꯒꯤ ꯌꯥꯏꯕꯤꯕꯨ ꯂꯧꯅꯅꯕ ꯍꯣꯠꯅꯔꯝꯂꯕꯗ?" "ꯌꯥꯝꯕꯨꯡ, ꯑꯣꯟꯅꯔꯦ꯫ ꯋꯥꯈꯜꯗꯨ ꯌꯥꯝꯅ ꯑꯣꯟꯅꯔꯦ꯫ ꯅꯅꯥꯎ ꯑꯩꯅ ꯂꯥꯏ ꯈꯨꯔꯨꯝꯕꯗꯤ ꯌꯥꯝꯕꯨꯡꯒꯤ ꯄꯨꯟꯁꯤ ꯍꯦꯟꯅ ꯁꯥꯡꯅꯕꯅꯤ꯫ ꯅꯅꯥꯎ ꯑꯩꯍꯥꯛꯅ ꯀꯔꯝꯅ ꯌꯥꯝꯕꯨꯡꯒꯤ ꯄꯨꯟꯁꯤꯕꯨ ꯃꯥꯡꯅꯅꯕ ꯁꯤꯟꯒꯗꯧꯔꯤꯕꯅꯣ?" "ꯍꯥꯏ, ꯅꯪꯒꯤ ꯋꯥꯗꯣ ꯃꯤꯅꯝꯕꯅꯤ, ꯇꯥꯠꯅꯤ꯫ ꯆꯤꯟꯕꯥꯜꯗ ꯅꯨꯡꯁꯤꯕ ꯁꯥꯔꯒ ꯊꯃꯣꯏꯗ ꯍꯨ ꯐꯨꯝꯕ ꯅꯍꯥꯛꯅꯤ꯫ ꯅꯍꯥꯛꯀꯤ ꯁꯔꯧ ꯄꯨꯝꯅꯃꯛ ꯑꯩꯅ ꯂꯣꯏꯅꯃꯛ ꯈꯪꯏ꯫ ꯉꯁꯤ ꯍꯥꯏꯔꯤꯕ ꯅꯨꯃꯤꯠ ꯑꯁꯤꯗꯒꯤ ꯅꯈꯣꯏ ꯑꯅꯤ ꯂꯩꯕꯥꯛ ꯑꯁꯤꯗ ꯂꯩꯕ ꯌꯥꯔꯔꯣꯏ꯫ ꯉꯁꯤꯃꯛ, ꯍꯧꯖꯤꯛꯃꯛ ꯆꯠꯈ꯭ꯔꯣ, ꯆꯠꯂꯨ!" ꯋꯥꯐꯝ ꯑꯁꯤꯗ ꯌꯣꯏꯃꯕꯗꯨ ꯊꯣꯏꯅ ꯍꯦꯟꯅ ꯃꯊꯃꯣꯏ ꯁꯣꯛꯈꯤꯔꯝꯃꯤ꯫ ꯑꯗꯨꯕꯨ ꯈꯣꯏꯔꯥꯕꯗꯤ ꯃꯄꯨꯛꯅꯤꯡ ꯌꯥꯝꯅ ꯍꯔꯥꯎꯔꯝꯃꯤ꯫ ꯃꯌꯥꯝꯕ ꯅꯤꯡꯊꯧ ꯑꯁꯤꯒꯤ ꯀꯜꯂꯕ ꯌꯥꯊꯪ ꯑꯁꯤ ꯀꯅꯥꯒꯨꯝꯕ ꯈꯔꯒꯤ ꯊꯧꯁꯤꯜ ꯌꯥꯎꯔꯦ ꯍꯥꯏꯕꯁꯤ ꯃꯍꯥꯛꯅ ꯈꯪꯂꯝꯃꯤ꯫ ꯑꯗꯨꯕꯨ ꯐꯠꯇꯕ ꯄꯨꯛꯆꯦꯜ ꯃꯈꯣꯏꯒ ꯃꯍꯥꯛꯀ ꯈꯛ ꯃꯥꯟꯅꯅꯤꯡꯂꯝꯗꯦ꯫ ꯌꯣꯏꯃꯕꯅ ꯃꯌꯥꯝꯕꯕꯨ ꯌꯦꯡꯗꯨꯅ ꯍꯥꯏꯔꯝꯃꯤ, "ꯌꯥꯝꯕꯨꯡ, ꯅꯅꯥꯎ ꯑꯩꯍꯥꯛꯁꯤ ꯌꯥꯝꯕꯨꯡꯒꯤ ꯍꯦꯛ ꯏꯔꯦꯝꯈꯥꯛ ꯅꯠꯇꯦ ꯍꯥꯏꯕ ꯑꯩ ꯈꯪꯖꯩ꯫ ꯄꯨ ꯇꯤꯟꯅꯗꯕ ꯑꯣꯏꯕꯅ ꯉꯁꯤꯗꯤ ꯏꯌꯥꯝꯕ ꯏꯅꯥꯎꯒꯤ ꯃꯔꯛꯇ ꯂꯥꯟꯗꯅ ꯑꯔꯥꯟꯕ ꯍꯥꯏꯕꯗꯣ ꯑꯣꯏꯔꯦ꯫ ꯇꯁꯦꯡꯅ ꯑꯩꯗꯤ ꯏꯔꯥꯜ ꯂꯩꯖꯗꯕꯅꯤ꯫ ꯐꯅ ꯇꯧꯖꯔꯤꯕ ꯑꯩꯍꯥꯛꯄꯨ ꯁꯦꯝꯖꯤꯟ ꯁꯥꯖꯤꯟꯕ ꯋꯥꯍꯩꯗ ꯊꯥꯖꯗꯨꯅ ꯂꯥꯟꯅ ꯎꯕꯤꯔꯦ꯫ ꯌꯥꯝꯕꯨꯡꯒꯤ ꯆꯤꯝꯕꯥꯜꯃꯛꯇꯗꯒꯤ ꯑꯩꯕꯨ ꯆꯠꯈ꯭ꯔꯣ ꯍꯥꯏꯅ ꯍꯥꯏꯕꯤꯔꯦ꯫ ꯐꯔꯦ, ꯌꯥꯝꯕꯨꯡꯒꯤ ꯃꯐꯝꯗ ꯀꯔꯤꯁꯨ ꯑꯩꯍꯥꯛ ꯁꯥꯎꯅꯤꯡꯕ ꯂꯩꯖꯗꯦ꯫ ꯂꯩꯕ ꯌꯥꯔꯔꯣꯏ, ꯆꯠꯈ꯭ꯔꯣ ꯍꯥꯏꯔꯕꯅꯤꯅ ꯑꯩ ꯆꯠꯆꯈ꯭ꯔꯒꯦ꯫ ꯑꯗꯨꯕꯨ ꯌꯥꯝꯕꯨꯡ, ꯑꯆꯨꯝꯕ ꯃꯁꯛ ꯈꯪꯂꯛꯂꯕ ꯀꯥꯟꯗ ꯅꯤꯡꯉꯝꯗꯕꯗꯤ ꯐꯥꯎꯕꯤꯔꯛꯀꯅꯨꯀꯣ꯫" ꯑꯁꯤ ꯍꯥꯏꯔꯝꯂꯒ ꯌꯣꯏꯃꯕꯗꯨ ꯃꯃꯥꯏ ꯂꯩꯗꯨꯅ ꯃꯐꯝ ꯑꯗꯨꯗꯒꯤ ꯆꯠꯈꯤꯔꯝꯃꯤ꯫ ꯈꯣꯏꯔꯥꯕꯗꯤ ꯊꯣꯏꯅ ꯍꯦꯟꯅ ꯍꯔꯥꯎꯔꯝꯃꯤ꯫ ꯅꯤꯡꯊꯧ ꯂꯣꯏꯇꯣꯡꯕꯗꯨ ꯇꯨꯃꯤꯟ ꯂꯩꯈꯤꯔꯝꯃꯤ꯫ ꯈꯣꯏꯔꯥꯕꯅ ꯃꯍꯥꯛꯀꯤ ꯅꯨꯄꯤꯗ ꯄꯥꯎ ꯄꯨꯝꯅꯃꯛ ꯇꯝꯂꯝꯃꯤ꯫ ꯃꯤ ꯊꯥꯗꯨꯅ ꯃꯇꯩꯒ ꯃꯆꯦꯒꯗꯨ ꯆꯠꯈ꯭ꯔꯕꯔꯥ ꯍꯥꯏꯗꯨꯅ ꯌꯦꯡꯍꯜꯂꯨꯕꯗ ꯆꯠꯈꯤꯔꯝꯂꯦ꯫ ꯂꯩꯕꯥꯛ ꯋꯥꯡꯃꯗ ꯆꯠꯈ꯭ꯔꯦ꯫ ꯅꯨꯃꯤꯠ ꯈꯔꯅꯤꯒꯤ ꯃꯇꯨꯡꯅꯤ꯫ ꯂꯩꯕꯥꯛ ꯃꯤꯌꯥꯝꯅ ꯌꯥꯕ ꯌꯣꯏꯃꯕ ꯂꯩꯕꯥꯛ ꯋꯥꯡꯃ ꯂꯥꯟꯅ ꯆꯠꯈꯤꯕꯗ ꯂꯩꯕꯥꯛ ꯃꯤꯌꯥꯝ ꯑꯗꯨ ꯌꯥꯝꯅ ꯅꯨꯡꯉꯥꯏꯔꯝꯗꯦ꯫ ꯇꯊꯣꯠꯅ ꯃꯥꯒꯤ ꯃꯄꯨꯔꯣꯏꯕꯗ ꯑꯁꯨꯝꯅ ꯍꯥꯏꯔꯝꯃꯤ, "ꯏꯇꯩ ꯑꯍꯜꯒꯤ ꯃꯆꯥꯅꯨꯄꯥ ꯅꯣꯡꯂꯩꯕꯨ ꯂꯣꯟꯅ ꯍꯥꯠꯀꯗꯕꯅꯤ꯫ ꯃꯗꯨꯒꯤ ꯃꯇꯨꯡꯗ ꯏꯇꯩꯕꯨ ꯍꯥꯠꯀꯗꯕꯅꯤ꯫ ꯑꯗꯨꯒ ꯃꯆꯜꯅꯨꯄꯤ ꯑꯃ ꯂꯩꯔꯤꯕꯁꯦ, ꯃꯁꯤꯗꯤ ꯑꯩ ꯇꯧꯒꯦ꯫" "ꯐꯔꯦ ꯅꯨꯄꯤ, ꯉꯁꯤꯒꯤ ꯑꯍꯤꯡ ꯑꯁꯤꯗ ꯏꯆꯥꯅꯨꯄꯥ ꯅꯣꯡꯂꯩꯕꯨ ꯊꯥꯡꯅ ꯊꯤꯟꯗꯨꯅ ꯍꯥꯠꯂꯒꯦ꯫" ꯅꯨꯃꯤꯗꯥꯡꯒꯤ ꯃꯇꯝꯅꯤ꯫ ꯃꯤ ꯄꯨꯝꯅꯃꯛꯅ ꯇꯨꯝꯅꯈ꯭ꯔꯕ ꯃꯇꯝ ꯑꯁꯤꯗ ꯈꯣꯏꯔꯥꯕꯅ ꯃꯃꯥꯏ ꯃꯃꯤꯠ ꯈꯨꯝꯖꯤꯟꯗꯨꯅ ꯃꯆꯥꯅꯨꯄꯥ ꯅꯣꯡꯂꯩꯅ ꯇꯨꯝꯂꯤꯕ ꯀꯥ ꯑꯗꯨꯗ ꯂꯣꯟꯅ ꯆꯪꯂꯝꯃꯤ꯫ ꯐꯃꯨꯡꯗ ꯅꯤꯡꯉꯥꯏꯗꯅ ꯇꯨꯝꯂꯤꯕ ꯅꯣꯡꯂꯩꯕꯨ ꯃꯈꯨꯠꯅ ꯄꯥꯏꯔꯤꯕ ꯊꯥꯡ ꯑꯗꯨꯅ ꯊꯤꯟꯗꯨꯅ ꯍꯥꯠꯂꯝꯃꯤ꯫ ꯁꯣꯝꯗꯅ ꯇꯊꯣꯠꯅ ꯀꯨꯟꯗꯥꯂꯩ ꯑꯃꯗꯤ ꯂꯩꯃ ꯑꯍꯜꯕꯨ ꯐꯥꯗꯨꯅ ꯁꯔꯪ ꯃꯅꯨꯡꯗ ꯍꯥꯞꯇꯨꯅ ꯊꯝꯂꯝꯃꯤ꯫ ꯄꯨꯝꯅꯃꯛ ꯑꯁꯤ ꯂꯣꯏꯔꯕ ꯃꯇꯨꯡꯗ ꯇꯊꯣꯠꯅ ꯑꯃꯨꯛ ꯍꯥꯏꯔꯝꯃꯤ, "ꯍꯧꯖꯤꯛꯇꯤ ꯊꯧꯔꯝ ꯄꯨꯝꯅꯃꯛ ꯂꯣꯏꯔꯦ꯫ ꯅꯤꯡꯊꯧ ꯐꯝꯊꯣꯜ ꯂꯧꯒꯗꯕꯇ ꯃꯉꯥꯏꯔꯦ꯫ ꯍꯧꯖꯤꯛꯇꯤ ꯅꯅꯥꯏ ꯅꯁꯜ ꯄꯨꯗꯨꯅ ꯀꯣꯅꯨꯡ ꯇꯝꯅ ꯆꯪꯁꯤꯜꯂꯣ꯫ ꯅꯌꯥꯝꯕꯕꯨ ꯍꯥꯠꯇꯨꯅ ꯅꯤꯡꯊꯧ ꯐꯝꯕꯥꯜ ꯐꯝꯂꯣ꯫" ꯈꯣꯏꯔꯥꯕꯗꯨ ꯃꯈꯨꯠꯇ ꯊꯥꯡ ꯄꯥꯏꯗꯨꯅ ꯃꯌꯥꯝꯕ ꯅꯤꯡꯊꯧꯒꯤ ꯃꯅꯥꯛ ꯇꯝꯅ ꯂꯥꯛꯂꯝꯃꯤ꯫ ꯎꯪꯗꯨꯅ ꯂꯩꯔꯤꯕ ꯃꯌꯥꯝꯕꯕꯨ ꯌꯦꯡꯗꯨꯅ ꯍꯥꯏꯔꯝꯃꯤ, ꯌꯥꯝꯕꯨꯡ, ꯉꯁꯤꯗꯤ ꯅꯅꯥꯎ ꯑꯩꯍꯥꯛꯄꯨ ꯋꯥꯔꯧꯕꯤꯒꯅꯨ꯫ ꯃꯁꯤ ꯄꯨꯝꯅꯃꯛ ꯅꯅꯥꯎ ꯑꯩꯍꯥꯛ ꯑꯃꯗꯤ ꯅꯅꯥꯎ ꯅꯨꯄꯤꯒꯤ ꯊꯧꯁꯤꯜ ꯉꯥꯛꯇꯅꯤ꯫ ꯅꯤꯡꯊꯧ ꯈꯨꯕꯝ ꯑꯁꯤꯒꯤꯗꯃꯛ ꯃꯔꯥꯜ ꯂꯩꯖꯗꯕ ꯌꯥꯝꯕꯨꯡ ꯌꯥꯏꯃꯕꯨ ꯂꯩꯕꯥꯛ ꯑꯁꯤꯗꯒꯤ ꯑꯩꯅ ꯇꯥꯟꯊꯣꯛꯍꯟꯈꯤ꯫ ꯌꯥꯝꯕꯨꯡꯒꯤ ꯏꯆꯥ ꯅꯣꯡꯂꯩꯕꯨꯁꯨ ꯑꯩꯅ ꯍꯥꯠꯈꯤ꯫ ꯍꯧꯖꯤꯛ ꯌꯥꯝꯕꯨꯡꯕꯨ ꯑꯃꯨꯛ ꯍꯥꯠꯂꯒꯅꯤꯗꯣ꯫ ꯑꯗꯨꯒ ꯑꯩꯅ ꯆꯥꯎꯔꯕ ꯂꯩꯕꯥꯛ ꯑꯁꯤꯒꯤ ꯅꯤꯡꯊꯧ ꯑꯣꯏꯔꯒꯅꯤꯗꯣ꯫" ꯋꯥꯐꯝ ꯑꯁꯤ ꯇꯥꯕꯗ ꯅꯤꯡꯊꯧ ꯂꯣꯏꯇꯣꯡꯕꯗꯨ ꯃꯍꯥꯛꯅ ꯇꯥꯟꯊꯣꯛꯄꯤꯈ꯭ꯔꯕ, ꯃꯍꯥꯛꯀꯤꯗꯃꯛ ꯌꯥꯝꯅ ꯈꯟꯖꯈꯤꯕ ꯃꯅꯥꯎ ꯌꯥꯏꯃꯕꯕꯨ ꯌꯥꯝꯅ ꯅꯤꯡꯁꯤꯡꯂꯛꯂꯝꯃꯤ꯫ ꯃꯁꯥꯗ ꯅꯤꯡꯉꯝꯗꯕ ꯀꯌꯥ ꯑꯃ ꯐꯥꯎꯔꯛꯈꯤ꯫ ꯈꯣꯏꯔꯥꯕꯅ ꯃꯈꯨꯠꯇ ꯄꯥꯏꯕ ꯊꯥꯡ ꯑꯗꯨ ꯍꯥꯏꯒꯠꯇꯨꯅ ꯃꯌꯥꯝꯕ ꯅꯤꯡꯊꯧꯒꯤ ꯃꯁꯥꯗ ꯌꯥꯟꯊꯔꯝꯃꯤ꯫ ꯃꯁꯤꯒꯤ ꯃꯇꯨꯡꯗ ꯅꯤꯡꯊꯧ ꯂꯣꯏꯇꯣꯡꯕꯒꯤ ꯑꯔꯣꯏꯕ ꯃꯤꯠꯀꯨꯞ ꯍꯥꯏꯕꯗꯨ ꯑꯣꯏꯈꯤꯔꯝꯃꯤ꯫ ꯑꯁꯨꯝꯅ ꯐꯠꯇꯕꯒꯤ ꯁꯔꯧꯗ ꯏꯜꯂꯗꯨꯅ ꯏꯒꯤ ꯃꯔꯤ ꯄꯨꯝꯅꯃꯛ ꯍꯥꯠꯇꯨꯅ ꯈꯣꯏꯔꯥꯕꯅ ꯂꯩꯕꯥꯛ ꯑꯗꯨꯒꯤ ꯅꯤꯡꯊꯧ ꯑꯣꯏꯈꯤꯔꯝꯃꯤ꯫ ꯇꯥꯊꯣꯠ ꯑꯗꯨ ꯅꯤꯡꯊꯧꯒꯤ ꯅꯨꯄꯤ ꯑꯃ ꯑꯣꯏꯕ ꯐꯪꯖꯔꯕꯗ ꯌꯥꯝꯅ ꯍꯔꯥꯎꯖꯔꯝꯃꯤ꯫ ꯑꯁꯨꯝꯅ ꯆꯍꯤ ꯈꯔ ꯃꯅꯤꯡ ꯇꯧꯅ ꯂꯩꯔꯕ ꯃꯇꯨꯡꯗ, ꯆꯤꯉꯨ ꯃꯍꯥꯛꯀꯤ ꯆꯩꯕꯤ ꯆꯩꯊꯦꯡ ꯑꯀꯟꯕ ꯑꯃ ꯈꯣꯏꯔꯥꯕ ꯑꯃꯗꯤ ꯇꯥꯊꯣꯠꯀꯤ ꯃꯐꯝꯗ ꯐꯪꯂꯝꯃꯤ꯫ ꯃꯈꯣꯏ ꯑꯅꯤ ꯑꯅꯥ ꯂꯥꯏꯑꯣꯡ ꯈꯪꯗꯅ ꯌꯥꯝꯅ ꯀꯟꯅ ꯅꯥꯔꯝꯃꯤ꯫ ꯅꯤꯡꯊꯧ ꯈꯣꯏꯔꯥꯕ ꯄꯥꯞ ꯆꯦꯜꯂꯕ ꯃꯈꯨꯠ ꯑꯗꯨꯗ ꯂꯥꯏꯊꯨꯡ ꯀꯌꯥ ꯑꯃ ꯄꯛꯂꯛꯂꯝꯃꯤ꯫ ꯑꯁꯨꯝꯅ ꯑꯅꯥꯕ ꯑꯁꯤꯒ ꯃꯇꯝ ꯈꯔ ꯁꯥꯒꯣꯟꯅꯗꯨꯅ ꯋꯥꯅ ꯄꯨꯟꯁꯤ ꯂꯦꯜꯂꯝꯂꯕ ꯃꯇꯨꯡꯗ, ꯃꯈꯣꯏ ꯑꯅꯤ ꯑꯗꯨꯃꯛ ꯇꯥꯏꯕꯪꯄꯥꯜ ꯊꯥꯗꯣꯛꯈꯤ꯫ ꯋꯥꯔꯤ ꯑꯁꯤ ꯅꯨꯡꯉꯥꯏꯕꯤꯔꯒꯗꯤ ꯂꯥꯏꯛ ꯇꯧꯕꯤꯔꯝꯃꯨ, ꯀꯃꯦꯟꯠ ꯇꯧꯕꯤꯔꯝꯃꯨ꯫ ꯑꯗꯨꯒ ꯆꯦꯅꯦꯜ ꯑꯁꯤꯗ ꯅꯧꯅ ꯆꯪꯕꯤꯔꯛꯄ ꯑꯣꯏꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ꯫